ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯂꯤꯟꯗꯥ ꯁꯥꯄꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯃꯥꯡꯉꯩꯒꯤ ꯃꯇꯝ ꯑꯃꯗ ꯈꯨꯜ ꯑꯃꯗ ꯀꯨꯜꯂ ꯀꯧꯕ ꯁꯦꯟꯖꯥꯎ ꯄꯥꯏꯕ ꯅꯨꯄꯥ ꯑꯃ ꯂꯩꯔꯝꯃꯤ꯫ ꯃꯍꯥꯛ ꯃꯕꯨꯛ ꯃꯄꯥꯎ ꯌꯥꯝꯅ ꯐꯕ ꯃꯤꯁꯛ ꯑꯃꯈꯛ ꯑꯣꯏꯔꯝꯃꯤ꯫ ꯀꯨꯜꯂ ꯑꯋꯥ ꯑꯅꯥ ꯇꯥꯔꯕ ꯑꯃꯗꯤ ꯂꯩꯇ ꯂꯥꯏꯔꯁꯤꯡꯗ ꯃꯇꯦꯡ ꯌꯥꯝꯅ ꯄꯥꯡꯂꯝꯃꯤ꯫ ꯃꯔꯝ ꯑꯁꯤꯅ ꯈꯨꯜ ꯑꯗꯨꯒꯤ ꯃꯤꯌꯥꯝꯅ ꯃꯍꯥꯛꯄꯨ ꯄꯨꯛꯆꯦꯜ ꯆꯥꯎꯕ ꯇꯥ ꯀꯨꯜꯂ ꯍꯥꯏꯗꯨꯅ ꯏꯀꯥꯏ ꯈꯨꯝꯅꯔꯝꯃꯤ꯫ ꯀꯨꯜꯂꯒꯤ ꯅꯥꯏꯇꯣꯝ ꯄꯣꯛꯆꯕꯤ ꯃꯆꯥꯅꯨꯄꯤ ꯑꯃꯁꯨ ꯂꯩꯔꯝꯃꯤ꯫ ꯃꯃꯤꯡꯅ ꯊꯣꯏꯅꯨ ꯀꯧꯔꯝꯃꯤ꯫ ꯊꯣꯏꯅꯨ ꯃꯁꯛ ꯃꯇꯧꯗ ꯋꯥꯠꯇꯕꯤ, ꯆꯨꯡ ꯐꯤꯔꯦꯜ ꯆꯥꯕꯤ, ꯁꯦꯡꯂꯧ ꯍꯦꯟꯕꯤ ꯂꯩꯁꯥꯕꯤꯅꯤ꯫ ꯁꯛꯁꯨ ꯆꯪꯈꯣꯟꯕꯗ ꯅꯠꯇꯅ ꯏꯪ ꯇꯞꯄꯤ꯫ ꯑꯍꯜ ꯂꯃꯟꯗ ꯊꯧꯒꯜꯂꯣꯟꯁꯨ ꯋꯥꯠꯂꯝꯗꯦ꯫ ꯅꯣꯡꯃꯒꯤ ꯅꯨꯃꯤꯠ ꯑꯃꯗ ꯀꯨꯜꯂꯅ ꯊꯕꯛ ꯆꯠꯊꯣꯛꯂꯨꯔꯒ ꯍꯜꯂꯛꯄꯗ ꯃꯥꯒꯤ ꯅꯨꯄꯤꯕꯨ ꯀꯧꯔꯛꯂꯝꯃꯤ꯫ "ꯍꯩ, ꯇꯥꯔꯤꯕ꯭ꯔꯥ? ꯂꯩꯃ, ꯁꯤꯗ ꯑꯃꯨꯛꯇ ꯊꯣꯔꯛꯎꯅꯦ ꯅꯪꯕꯣ꯫" "ꯀꯔꯤ ꯍꯥꯏꯒꯦ ꯃꯈꯣꯏ ꯄꯥꯕꯨꯡ? ꯉꯁꯤꯗꯤ ꯉꯟꯅ ꯍꯟꯕꯤꯔꯛꯏꯗꯅ꯫" "ꯅꯆꯥꯅꯨꯄꯤꯗꯤ ꯀꯗꯥꯏꯗ ꯂꯩꯈ꯭ꯔꯦ? ꯏꯁꯤꯡ ꯈꯨꯖꯥꯏ ꯑꯃꯇ ꯄꯨꯊꯣꯔꯛꯎ ꯍꯥꯏꯌꯨ꯫" "ꯍꯥꯏ, ꯏꯕꯦꯝꯃ, ꯊꯣꯏꯅꯨ, ꯅꯈꯣꯏ ꯄꯥꯕꯨꯡꯒꯤꯅꯦ ꯏꯁꯤꯡ ꯈꯨꯖꯥꯏ ꯑꯝꯇ ꯄꯨꯊꯣꯔꯛꯎ ꯍꯥꯏ꯫" "ꯍꯣꯏ ꯏꯃꯥ, ꯇꯥꯔꯦ꯫" ꯊꯣꯏꯅꯨ ꯊꯣꯔꯛꯇꯨꯅ ꯃꯄꯥꯕꯨꯡꯗ ꯏꯁꯤꯡ ꯄꯤꯔꯝꯃꯤ꯫ "ꯄꯥꯕꯨꯡ, ꯏꯁꯤꯡ ꯁꯣꯝꯗ ꯂꯩꯔꯦ꯫" ꯃꯃꯥꯗ ꯑꯣꯟꯁꯤꯟꯗꯨꯅ, "ꯏꯃꯥ, ꯉꯁꯤꯗꯤ ꯀꯩ ꯏꯟꯁꯥꯡ ꯊꯣꯡꯁꯤꯒꯦ?" "ꯁꯣꯏꯕꯨꯝꯗꯣ ꯉꯥ ꯑꯇꯥꯎꯕ ꯈꯔ ꯍꯥꯞꯆꯤꯜꯂꯒꯅꯦ ꯊꯣꯡꯂꯁꯤ ꯏꯆꯥꯁꯤꯗꯤ꯫ ꯅꯈꯣꯏ ꯄꯥꯕꯨꯡꯅꯁꯨ ꯄꯥꯝꯖꯕ꯫" "ꯏ, ꯑꯗꯨꯗꯤ ꯏꯄꯥꯗꯤ ꯌꯥꯝ ꯆꯥꯅꯤꯀꯣ ꯏꯕꯦꯝꯃ꯫" "ꯍꯣꯏ ꯄꯥꯕꯨꯡ, ꯉꯁꯤꯗꯤ ꯆꯥꯛ ꯈꯔ ꯌꯥꯝ ꯊꯣꯡꯕ ꯇꯥꯕꯅꯤ꯫ ꯏꯃꯥ, ꯑꯗꯨꯗꯤ ꯑꯩ ꯆꯥꯛ ꯊꯣꯡꯅꯕ ꯇꯧꯔꯨꯔꯒꯦ꯫" "ꯆꯪꯉꯨ, ꯆꯪꯉꯨ, ꯏꯃꯥꯁꯨ ꯂꯥꯛꯂꯗꯕꯅꯤ꯫" ꯊꯣꯏꯅꯨꯅ ꯆꯪꯈꯤꯕꯗꯨ ꯀꯨꯜꯂꯅ ꯌꯦꯡꯗꯨꯅ ꯂꯩꯍꯧꯏ, ꯑꯗꯨꯒ ꯑꯁꯨꯝꯅ ꯍꯥꯏꯔꯛꯏ, "ꯌꯦꯡꯉꯣꯏ ꯃꯃꯥ, ꯏꯆꯥꯅꯨꯄꯤꯁꯦ ꯑꯩꯈꯣꯏꯒꯤ ꯃꯤꯠꯇ ꯑꯉꯥꯡ ꯑꯣꯏꯅ ꯁꯨꯝ ꯎꯔꯕꯁꯨ ꯃꯄꯨꯡ ꯃꯔꯩ ꯐꯥꯖꯔꯦꯗꯣ꯫ ꯃꯌꯨꯝ ꯃꯀꯩ ꯄꯥꯟꯕꯒꯤ ꯃꯇꯝ ꯌꯧꯔꯛꯂꯦꯅꯦ ꯏꯆꯥꯁꯦ꯫ ꯃꯍꯥꯛꯄꯨ ꯃꯃꯧ ꯑꯣꯏꯖꯒꯦ ꯄꯤꯌꯨ ꯍꯥꯏꯗꯅ ꯅꯤꯖꯕ ꯌꯥꯎꯔꯦꯅꯦ ꯃꯃꯥ꯫" "ꯃꯈꯣꯏ ꯄꯥꯕꯨꯡ, ꯑꯩꯁꯨ ꯈꯜꯂꯤꯕꯅꯤ, ꯏꯆꯥꯁꯦ ꯃꯌꯨꯝ ꯃꯀꯩ ꯄꯥꯟꯕꯒꯤ ꯃꯇꯝ ꯆꯥꯔꯦ꯫ ꯑꯗꯨꯅ ꯏꯆꯥꯕꯨ ꯂꯨꯅ ꯅꯨꯡꯁꯤꯅ ꯊꯝꯕꯤꯗꯧꯕ ꯏꯌꯥ ꯑꯃꯇꯪ ꯂꯩꯔꯕꯗꯤ ꯍꯥꯏꯗꯅ, ꯀꯅꯥꯅꯣ ꯏꯆꯥꯕꯨ ꯃꯃꯧ ꯑꯣꯏꯖꯔꯒꯦ ꯍꯥꯏꯔꯛꯂꯤꯕꯗꯨꯕꯣ?" "ꯊꯪꯅꯕ ꯈꯨꯜꯗ ꯂꯩꯔꯤꯕ ꯏꯇꯥꯎ ꯕ꯭ꯔꯣꯖꯦꯟꯒꯤ ꯃꯆꯥꯅꯨꯄꯥ ꯈꯥꯕꯒꯤꯗꯃꯛ ꯏꯆꯥꯕꯨ ꯃꯃꯧ ꯑꯣꯏꯖꯔꯒꯦ ꯍꯥꯏꯔꯛꯂꯤꯕꯅꯤꯅꯦ꯫ ꯃꯕꯨꯛ ꯃꯄꯥꯎ ꯌꯥꯝꯅ ꯐꯈ꯭ꯔꯕ ꯏꯇꯥꯎꯅꯤ꯫ ꯃꯍꯥꯛꯀꯤ ꯂꯣꯏꯅꯕꯤ ꯏꯕꯦꯝꯍꯜꯗꯣ ꯍꯦꯛ ꯂꯩꯈꯤꯗꯕꯗꯒꯤ ꯃꯆꯥꯒ ꯃꯥꯒꯇ ꯌꯨꯝ ꯑꯗꯨꯗ ꯈꯨꯅꯨ ꯈꯣꯡꯕꯒꯨꯝꯅ ꯂꯩꯔꯦ ꯍꯥꯏꯗꯅ ꯑꯊꯨꯕ ꯃꯇꯝꯗ ꯂꯨꯍꯣꯡꯅꯕ ꯍꯥꯏꯔꯛꯂꯤꯕꯅꯤꯅꯦ꯫" "ꯑꯩꯒꯤꯗꯤ ꯀꯩꯁꯨ ꯍꯥꯏꯅꯤꯡꯉꯥꯏ ꯂꯩꯖꯗꯦꯗ, ꯃꯈꯣꯏ ꯄꯥꯕꯨꯡꯅ ꯐꯩ ꯈꯟꯕꯗꯣ ꯑꯗꯨꯝ ꯌꯥꯖꯔꯦ꯫" ꯇꯥꯟꯖꯥꯁꯤꯗ ꯈꯨꯜ ꯑꯗꯨꯒꯤ ꯃꯧ ꯅꯍꯥ ꯑꯃ ꯂꯩꯃꯕꯨ ꯀꯧꯗꯨꯅ ꯆꯪꯂꯛꯂꯝꯃꯤ꯫ "ꯏꯆꯦ ꯂꯩꯃ, ꯍꯩꯃꯥ, ꯇꯥꯗꯁꯨ ꯂꯩꯕꯤꯔꯝꯃꯤ꯫ ꯐꯔꯦꯗ, ꯅꯅꯥꯎ ꯂꯥꯛꯆꯔꯤ꯫" "ꯆꯥꯎꯕꯤ, ꯅꯪ ꯂꯥꯛꯂꯤꯕ꯭ꯔꯣ? ꯆꯪꯉꯨ, ꯆꯪꯉꯨ꯫ ꯁꯦ, ꯁꯦ, ꯃꯣꯔꯥꯁꯤꯗ ꯐꯝꯃꯔꯣ꯫" ꯆꯥꯎꯕꯤꯁꯨ ꯐꯝꯊꯔꯛꯂꯝꯃꯤ꯫ ꯀꯨꯜꯂꯅ, "ꯐꯝꯃꯨ, ꯐꯝꯃꯨ ꯏꯕꯦꯝꯃ, ꯀꯔꯤ ꯇꯥꯟꯅꯁꯤꯒꯦ?" "ꯇꯥꯗ, ꯑꯩꯁꯦ ꯏꯆꯦꯗ ꯁꯅꯥ ꯃꯆꯥ ꯑꯃꯁꯤꯇꯪ ꯊꯝꯂꯝꯒꯦ, ꯑꯗꯨꯒ ꯂꯨꯄꯥ 50 ꯈꯛꯇ ꯁꯤꯖꯤꯟꯅꯖꯒꯦ ꯍꯥꯏꯒꯦꯗꯅ ꯂꯥꯛꯆꯕꯅꯤ꯫" "ꯏꯕꯦꯝꯃ, ꯁꯅꯥꯗꯣ ꯑꯗꯨꯃꯛ ꯄꯥꯏꯁꯤꯜꯂꯨ꯫ ꯂꯨꯄꯥ 50ꯗꯣ ꯇꯥꯗ ꯄꯤꯔꯒꯦ꯫ ꯅꯪꯅ ꯉꯝꯕ ꯀꯥꯟꯗ ꯍꯦꯛ ꯏꯟꯈꯠꯂꯒꯦꯁꯨ ꯏꯟꯈꯠꯂꯣ ꯀꯣ꯫ ꯅꯆꯥꯅꯨꯄꯥ ꯁꯤꯡꯁꯥꯡꯗꯤ ꯀꯔꯤ ꯀꯔꯤ ꯍꯣꯠꯅꯔꯤꯕ?" "ꯑꯐꯪ ꯑꯐꯪꯕ ꯊꯕꯛ ꯈꯔ ꯑꯗꯨꯝ ꯁꯨꯔꯤ ꯍꯥꯏꯗꯨꯅꯤ ꯇꯥꯗ꯫" "ꯐꯩ, ꯐꯩ, ꯍꯣꯠꯅꯒꯗꯧꯅꯤ꯫ ꯁꯦ, ꯁꯦ, ꯂꯨꯄꯥ 50 ꯍꯥꯏꯕꯗꯣ ꯁꯤꯗ ꯂꯩꯔꯦ꯫" "ꯅꯨꯡꯉꯥꯏꯖꯔꯦꯗ ꯇꯥꯗ, ꯑꯗꯨꯗꯤ ꯑꯩ ꯑꯃꯨꯛ ꯆꯠꯅꯕ ꯇꯧꯖꯔꯒꯦ ꯇꯥꯗ꯫" ꯆꯥꯎꯕꯤ ꯂꯩꯃꯗ ꯑꯃꯨꯛ ꯑꯣꯟꯁꯤꯜꯂꯒ ꯆꯠꯂꯒꯦ ꯍꯥꯏꯗꯨꯅ ꯍꯥꯏꯔꯝꯃꯤ꯫ "ꯏꯆꯦ, ꯑꯩ ꯑꯃꯨꯛ ꯌꯧꯔꯒꯦ ꯑꯗꯨꯗꯤ꯫" "ꯍꯣꯏ, ꯍꯣꯏ, ꯏꯆꯦ ꯁꯨꯝ ꯂꯩꯍꯧꯔꯒꯦꯀꯣ꯫" "ꯐꯔꯦ, ꯐꯔꯦ, ꯌꯧꯔꯣ, ꯌꯧꯔꯣ꯫" ꯃꯇꯥꯡꯗꯨꯗ ꯊꯣꯏꯅꯨ ꯃꯃꯥꯡꯒꯤ ꯄꯨꯈ꯭ꯔꯤ ꯃꯆꯥꯗꯨꯗꯒꯤ ꯏꯁꯤꯡ ꯁꯣꯛꯂꯨꯒꯦ ꯍꯥꯏꯗꯨꯅ ꯁꯅꯥꯕꯨꯟ ꯑꯃꯒ ꯊꯣꯔꯛꯂꯝꯃꯤ꯫ "ꯏꯅꯦ, ꯆꯠꯂꯒꯦ ꯍꯥꯏꯔꯣ?" "ꯍꯣꯏꯅꯦ, ꯏꯅꯦ ꯆꯠꯂꯒꯦ꯫ ꯌꯨꯝꯗꯁꯨ ꯊꯕꯛ ꯈꯔ ꯂꯩꯍꯧꯏ ꯏꯅꯦꯁꯦ꯫" "ꯍꯩ, ꯏꯄꯥꯒꯤ ꯏꯕꯦꯝꯃ, ꯅꯅꯦꯁꯦ ꯊꯣꯡꯒꯥꯜ ꯐꯥꯎꯗꯪ ꯊꯤꯟꯗꯣꯛꯄꯤꯔꯝꯃꯨ꯫ ꯏꯄꯥꯗꯤ ꯏꯃꯨꯡ ꯆꯪꯂꯒꯦꯀꯣ꯫" "ꯌꯥꯔꯦꯗ ꯇꯥꯗ, ꯑꯩ ꯁꯨꯝ ꯊꯣꯛꯈ꯭ꯔꯒꯦ꯫" "ꯏꯅꯦ, ꯅꯃꯧ ꯊꯤꯟꯗꯣꯛꯆꯒꯦ, ꯌꯥꯅꯤꯌꯦ꯫ ꯑꯩꯁꯨ ꯏꯁꯤꯡ ꯁꯣꯛꯂꯨꯗꯣꯏꯅꯤ, ꯊꯣꯛꯃꯤꯟꯅꯔꯁꯤꯅꯦ꯫" ꯊꯣꯏꯅꯨꯒ ꯆꯥꯎꯕꯤꯒ ꯊꯣꯛꯃꯤꯟꯅꯔꯛꯏ꯫ ꯆꯥꯎꯕꯤꯅ ꯁꯨꯝ ꯆꯠꯅ ꯆꯠꯅ ꯍꯥꯏꯔꯛꯏ, "ꯅꯨꯡꯁꯤꯈ꯭ꯔꯦꯗ ꯏꯆꯥꯗꯤ, ꯁꯛꯅ ꯁꯛ ꯐꯖꯔꯤꯕ, ꯅꯁꯝꯒꯁꯦ ꯑꯣꯟꯊꯣꯛꯅ ꯁꯥꯡꯂꯝꯃꯦꯗ, ꯑꯣꯟꯊꯣꯛꯅꯁꯨ ꯐꯖꯈ꯭ꯔꯦ꯫ ꯅꯪꯕꯨ ꯅꯣꯡ ꯐꯥꯗꯣꯛ ꯏꯅꯦ ꯍꯣꯏꯗꯒꯁꯨ ꯀꯣꯏꯊꯣꯔꯛꯎꯅꯦ꯫" "ꯏꯅꯦꯅ ꯅꯨꯡꯁꯤꯕꯤꯕꯒꯤ ꯄꯪꯊꯥ ꯊꯥꯒꯠꯄꯤꯔꯦ꯫ ꯍꯣꯏ ꯏꯅꯦ, ꯂꯥꯛꯀꯦ꯫" ꯀꯣꯟꯊꯣꯡ ꯌꯧꯔꯛꯄꯗ ꯊꯣꯏꯅꯨꯅ, "ꯑꯗꯨꯗꯤ ꯏꯅꯦ, ꯑꯩ ꯑꯃꯨꯛ ꯂꯩꯍꯧꯔꯒꯦꯀꯣ꯫" "ꯍꯣꯏ, ꯍꯣꯏ, ꯆꯪꯉꯣ, ꯆꯪꯉꯣ꯫ ꯏꯅꯦ ꯑꯃꯨꯛ ꯆꯠꯂꯦꯀꯣ꯫" "ꯐꯅꯤ ꯏꯅꯦ꯫" ꯑꯁꯤ ꯍꯥꯏꯔꯗꯨꯅ ꯊꯣꯏꯅꯨꯁꯨ ꯏꯁꯤꯡ ꯁꯅꯥꯕꯨꯟꯗꯨ ꯁꯣꯛꯂꯨꯔꯒ ꯀꯥꯔꯛꯂꯝꯃꯤ꯫ ꯇꯥꯟꯖꯥꯗꯨꯗ ꯊꯣꯏꯅꯨꯒꯤ ꯃꯇꯥ ꯁꯅꯥꯔꯩꯁꯨ ꯏꯁꯤꯡ ꯄꯨꯟ ꯑꯃ ꯄꯥꯏꯗꯨꯅ ꯏꯁꯤꯡ ꯁꯣꯛꯄ ꯂꯥꯛꯏ꯫ "ꯍꯩꯃꯥ, ꯊꯣꯏꯅꯨ, ꯑꯩꯁꯨ ꯏꯁꯤꯡ ꯁꯣꯛꯄ ꯂꯥꯛꯏꯅꯦ꯫" "ꯁꯅꯥꯔꯩ, ꯑꯩꯁꯨ ꯍꯣꯔꯦꯟ ꯅꯨꯃꯤꯗꯥꯡꯒꯤ ꯏꯁꯤꯡ ꯄꯨꯟ ꯑꯃꯅꯤꯗ ꯁꯣꯛꯀꯦ ꯍꯥꯏꯗꯨꯅ ꯊꯣꯔꯛꯑꯝꯃꯤꯅꯦ꯫" "ꯃꯤꯒꯤ ꯃꯆꯥꯗꯤ ꯊꯕꯛ ꯐꯕꯤ, ꯃꯔꯝ ꯃꯣꯛꯄꯤꯅꯤꯅ꯫ ꯑꯗꯨ ꯊꯣꯏꯅꯨ, ꯍꯌꯦꯡꯁꯦ ꯑꯕꯣꯛ ꯃꯥꯏꯄꯥꯛꯄꯤꯒꯤ ꯄꯣꯠꯐꯝꯗ ꯁꯤꯡꯖꯨ ꯆꯥꯔꯨꯁꯦ꯫ ꯊꯕꯛꯇꯨ ꯁꯨꯝ ꯇꯧꯔꯒ ꯂꯩꯗꯅ ꯂꯩꯁꯥꯕꯤꯒ ꯑꯝꯇ ꯃꯥꯟꯗ꯭ꯔꯦ ꯍꯥꯏꯕ꯫" "ꯃꯁꯤꯅꯦ ꯉꯥꯡꯕꯁꯤꯃ꯫ ꯊꯣꯛꯂꯛꯀꯦ, ꯀꯩꯗꯧꯔꯒꯦ, ꯆꯥꯔꯨꯁꯦ꯫" "ꯐꯔꯦ, ꯑꯗꯨꯗꯤ ꯑꯩ ꯍꯧꯕ ꯂꯥꯛꯀꯦ, ꯅꯪ ꯂꯣꯏꯁꯤꯜꯂꯒ ꯂꯩꯔꯝꯃꯨꯀꯣ, ꯁꯣꯏꯅꯗꯕꯤ꯫" "ꯍꯣꯏ, ꯍꯣꯏ, ꯁꯣꯏꯔꯣꯏꯌꯦ, ꯁꯣꯏꯔꯣꯏꯌꯦ꯫ ꯐꯔꯦ, ꯑꯗꯨꯗꯤ ꯑꯩꯁꯨ ꯆꯪꯉꯒꯦꯀꯣ, ꯆꯥꯛ ꯊꯣꯡꯉꯨꯗꯣꯏꯅꯦꯕ꯫" "ꯍꯌꯦꯡ ꯊꯦꯡꯅꯔꯁꯤ, ꯆꯠꯂꯦ, ꯆꯠꯂꯦ꯫" ꯑꯁꯨꯝꯅ ꯊꯣꯏꯅꯨꯁꯨ ꯏꯁꯤꯡꯗꯨ ꯄꯨꯗꯨꯅ ꯆꯪꯂꯛꯏ꯫ ꯂꯩꯃꯁꯨ ꯆꯥꯛꯈꯨꯝꯗ ꯃꯩ ꯍꯧꯒꯠꯇꯨꯅ ꯂꯩꯔꯝꯃꯤ꯫ ꯃꯆꯥꯅꯨꯄꯤ ꯆꯪꯂꯛꯄꯗꯨ ꯎꯕꯗ ꯑꯁꯨꯝꯅ ꯍꯥꯏꯔꯛꯂꯝꯃꯤ, "ꯏꯃꯥꯒꯤ ꯊꯣꯏꯅꯨ, ꯏꯃꯥ ꯋꯥ ꯍꯥꯏꯒꯦꯁꯦ꯫ ꯌꯦꯡꯉꯣꯏ, ꯈꯨꯜ ꯊꯪꯅꯕꯗ ꯂꯩꯕ ꯅꯈꯣꯏ ꯄꯥꯕꯨꯡꯒꯤ ꯃꯔꯨꯞ ꯇꯥꯗ ꯕ꯭ꯔꯣꯖꯦꯟ ꯑꯗꯨꯒꯤ ꯃꯃꯧ ꯑꯣꯏꯖꯔꯒꯦ ꯍꯥꯏꯗꯅ ꯅꯈꯣꯏ ꯄꯥꯕꯨꯡꯅ ꯍꯥꯏꯔꯛꯏ ꯍꯥꯏꯅ ꯅꯈꯣꯏ ꯄꯥꯕꯨꯡꯅ ꯇꯝꯂꯛꯏꯅꯦ꯫ ꯏꯆꯥꯕꯨ ꯀꯔꯤ ꯈꯟꯕꯒꯦ? ꯅꯪꯅ ꯄꯥꯝꯗ꯭ꯔꯁꯨꯅꯦ, ꯏꯃꯥꯗ ꯍꯦꯛꯇ ꯍꯥꯏꯌꯨ ꯏꯆꯥꯁꯤꯗꯤ꯫" "ꯏꯃꯥ, ꯏꯃꯥ ꯍꯣꯏ ꯄꯥꯕꯨꯡ ꯍꯣꯏꯅ ꯐꯅꯤ ꯍꯥꯏꯕꯗꯣ ꯅꯆꯥꯁꯨ ꯑꯗꯨꯝ ꯌꯥꯔꯦꯗ꯫ ꯑꯗꯣ ꯅꯪꯕꯨ ꯅꯪꯒꯤ ꯈꯪꯅꯖꯕꯒ ꯑꯃꯠꯇ ꯂꯩꯇꯕ꯭ꯔꯣ? ꯏꯆꯥꯅ ꯊꯋꯥꯏ ꯅꯨꯡꯉꯥꯏꯇꯕꯗꯤ ꯏꯃꯥꯗꯤ ꯄꯥꯝꯗꯦ꯫" "ꯂꯩꯇꯦꯃꯤ ꯏꯃꯥ ꯅꯪꯕꯣ, ꯑꯩ ꯈꯪꯅꯕꯒ ꯑꯝꯇ ꯂꯩꯖꯗꯦꯕ꯫ ꯏꯃꯥꯁꯤꯗꯤ꯫ ꯍꯣꯏ, ꯂꯩꯔꯗꯤꯅꯦ, ꯏꯃꯥꯗ ꯂꯩ ꯍꯥꯏꯅ ꯉꯁꯥꯏꯅ ꯍꯥꯏꯔꯣꯏꯗ꯭ꯔꯣ?" "ꯍꯣ, ꯐꯔꯦ, ꯐꯔꯦ, ꯅꯪꯅ ꯂꯩꯇꯦ ꯍꯥꯏꯔꯕꯅꯤꯅ ꯅꯣꯏ ꯄꯥꯕꯨꯡꯗ ꯂꯩꯇꯦ ꯍꯥꯏꯔꯨꯔꯒꯦꯀꯣ꯫ ꯑꯁ, ꯏꯃꯥꯁꯤꯗꯤ, ꯑꯁꯤꯕꯨ ꯋꯥꯅꯤꯅ꯫" ꯃꯊꯪꯒꯤ ꯅꯨꯃꯤꯠꯅꯤ, ꯁꯅꯥꯔꯩ ꯊꯣꯏꯅꯨꯒꯤ ꯌꯨꯝꯗ ꯁꯤꯡꯖꯨ ꯃꯌꯣꯝ ꯑꯃ ꯄꯨꯗꯨꯅ ꯂꯥꯛꯂꯝꯃꯤ꯫ "ꯊꯣꯏꯅꯨ, ꯊꯣꯏꯅꯨ, ꯀꯥꯏ ꯂꯩꯒꯦ ꯅꯪꯕꯣ? ꯇꯥꯕ꯭ꯔꯣ? ꯊꯣꯏꯅꯨ!" "ꯇꯥꯔꯦ, ꯇꯥꯔꯦ꯫ ꯍꯩꯃꯥ, ꯁꯅꯥꯔꯩ, ꯅꯪꯗꯤ ꯁꯤꯡꯖꯨꯗꯣ ꯁꯤꯗ ꯑꯣꯏꯅ ꯄꯨꯔꯒ ꯂꯥꯛꯑꯕꯣ?" ꯇꯥ ꯁꯥꯃꯨꯅꯅꯦ ꯄꯤꯔꯝꯃꯦ, ꯑꯩꯅ ꯅꯪ ꯍꯧꯕ ꯂꯥꯛꯄ ꯂꯝꯕꯤꯗ꯫" "ꯇꯥ ꯁꯥꯃꯨ? ꯏꯁ, ꯇꯥ ꯁꯥꯃꯨꯁꯦ ꯅꯪꯕꯨ ꯅꯨꯡꯗꯤ ꯅꯨꯡꯁꯤꯖꯕ ꯖꯥꯠꯅꯤꯀꯣ꯫ ꯅꯪꯉꯣꯟꯗ ꯇꯥꯟꯅꯕꯗꯣ ꯋꯥꯗ꯭ꯔꯥ ꯈꯪꯗꯦꯃꯤ ꯇꯥ ꯁꯥꯃꯨꯗꯣ꯫" "ꯍꯣꯏ ꯏꯕꯦꯝꯃ, ꯃꯊꯥꯒ ꯁꯥꯔꯦ ꯑꯩꯗꯤ꯫ ꯇꯥ ꯁꯥꯃꯨꯅ ꯑꯩ ꯄꯥꯝꯕ, ꯑꯩꯅ ꯂꯣꯌꯥ ꯄꯥꯝꯕ꯫ ꯈꯪꯗ꯭ꯔꯦ ꯇꯧꯗꯣꯔꯤꯁꯦ꯫ ꯑꯗꯣ ꯅꯪ ꯀꯔꯝꯕ ꯑꯣꯏꯅꯗꯤ ꯈꯟꯒꯦꯕ? ꯇꯥ ꯁꯥꯃꯨꯗꯣ ꯑꯩꯅ ꯈꯔ ꯄꯥꯝꯗ꯭ꯔꯁꯨ ꯑꯩꯕꯨ ꯇꯁꯦꯡꯅ ꯅꯨꯡꯁꯤꯕꯗꯤ ꯃꯥꯜꯂꯦ꯫ ꯅꯣꯡꯃꯇ ꯃꯃꯤꯠꯅ ꯐꯥꯎꯕ ꯑꯩꯉꯣꯟꯗꯒ ꯌꯦꯡꯖꯗꯦꯕ꯫ ꯂꯣꯌꯥꯗꯤ ꯑꯩꯅ ꯁꯨꯝ ꯄꯥꯝꯖꯕꯩ ꯋꯥꯅꯤ꯫ ꯃꯁꯛ ꯐꯖꯕꯒꯤ ꯉꯥꯎꯔꯤꯕ ꯍꯥꯏꯗꯨꯅꯤ꯫ ꯅꯨꯄꯤ ꯃꯌꯥꯝꯒꯤ ꯉꯥꯎꯐꯝꯅꯤ꯫" "ꯅꯪꯒꯤ ꯋꯥꯔꯤꯁꯦ ꯀꯣꯛꯀ ꯉꯥꯎꯖꯩꯗ ꯑꯩ꯫" "ꯑꯩꯒꯤꯗꯤ ꯂꯥꯏꯔꯤ, ꯅꯪꯒꯤꯗꯤ ꯍꯥ? ꯅꯪꯕꯨ ꯄꯥꯝꯃꯤ ꯅꯨꯡꯁꯤ ꯍꯥꯏꯔꯛꯏꯁꯦ ꯐꯅꯗꯤ ꯌꯥꯝꯃꯦꯕ꯫ ꯅꯪꯅ ꯑꯝꯇ ꯍꯦꯛ ꯌꯥꯗ꯭ꯔꯤꯁꯤꯕꯨ ꯀꯩꯒꯤꯅꯣꯕ?" ꯑꯁꯤ ꯍꯥꯏꯅ ꯍꯥꯏꯅ ꯁꯤꯡꯖꯨꯗꯨꯁꯨ ꯊꯣꯏꯗꯨꯅ ꯇꯣꯠꯂꯝꯃꯤ꯫ "ꯑꯩꯗꯤ ꯅꯨꯡꯁꯤꯕꯁꯦ ꯀꯩꯁꯨ ꯊꯝꯅꯤꯡꯗꯦꯗ, ꯊꯃꯣꯏ ꯂꯥꯏꯃꯟ ꯑꯣꯏꯅꯕꯅꯤ꯫" ꯑꯁꯤ ꯍꯥꯏꯔꯗꯨꯅ ꯊꯣꯏꯅꯨ ꯅꯣꯛꯏ꯫ "ꯍꯣꯏꯗ, ꯃꯤꯒꯤ ꯃꯆꯥ ꯁꯥꯃꯨ ꯂꯣꯏꯕꯤꯅꯤꯅ ꯔꯥꯖꯀꯨꯃꯥꯔ ꯉꯥꯏꯔꯤꯅꯦꯕ, ꯅꯠꯇ꯭ꯔꯣ?" "ꯑꯗꯨꯏ ꯅꯠꯇꯦꯕ ꯁꯅꯥꯔꯩ, ꯊꯃꯣꯏꯅ ꯈꯣꯏꯗꯥꯕ ꯂꯩꯇ ꯇꯧꯕꯅꯦ꯫ ꯑꯗꯨꯒ ꯏꯃꯥ ꯄꯥꯕꯨꯡꯅꯁꯨ ꯑꯩꯕꯨ ꯍꯥꯏꯅ ꯁꯤꯡꯅꯗꯨꯅ ꯂꯨꯍꯣꯡꯕ ꯄꯥꯝꯃꯤ꯫ ꯍꯣꯏ, ꯁꯤ ꯐꯔꯦ, ꯁꯤꯡꯖꯨꯁꯤ ꯑꯗꯨꯝ ꯆꯥꯔꯁꯤ꯫ ꯇꯤꯟꯒ ꯀꯨꯠ ꯀꯨꯠ ꯌꯣꯠꯂꯦꯕ ꯑꯩ꯫" "ꯍꯣꯏ, ꯌꯥꯔꯦ, ꯆꯥꯔꯣ꯫ ꯑꯗꯨ ꯊꯣꯏꯅꯣ, ꯁꯤ ꯆꯥꯕ ꯂꯣꯏꯔꯒ ꯄꯨꯈ꯭ꯔꯤ ꯑꯆꯧꯕꯗ ꯆꯠꯂꯨꯁꯦ, ꯍꯪꯆꯤꯠ ꯂꯥꯡꯕ ꯑꯣꯏꯅ꯫" "ꯆꯠꯁꯦ, ꯉꯥꯏꯍꯥꯛ ꯊꯣꯛꯎꯁꯦ꯫" ꯑꯁꯨꯝꯅ ꯅꯨꯃꯤꯠ ꯈꯔ ꯍꯧꯈ꯭ꯔꯕ ꯃꯇꯨꯡ ꯕ꯭ꯔꯣꯖꯦꯟ ꯀꯨꯜꯂꯒꯤ ꯌꯨꯝꯗ ꯊꯣꯏꯅꯨꯕꯨ ꯃꯃꯧ ꯑꯣꯏꯖꯔꯒꯦ ꯍꯥꯏꯖꯕ ꯂꯥꯛꯂꯝꯃꯤ꯫ "ꯇꯥꯗ ꯍꯣꯏ, ꯁꯣꯝꯗ ꯂꯦꯡꯁꯤꯟꯕꯤꯁꯤ꯫" "ꯌꯥꯅꯤ, ꯌꯥꯅꯤ꯫ ꯑꯩꯈꯣꯏ ꯏꯇꯥꯎꯕꯨ꯫" "ꯂꯩꯌꯦ, ꯂꯩꯌꯦ, ꯇꯥꯗ꯫ ꯇꯥꯗ ꯍꯣꯏ ꯉꯥꯏꯍꯥꯛꯇꯪ ꯐꯝꯕꯤꯔꯝꯃꯨ, ꯑꯩ ꯀꯧꯊꯣꯛꯆꯔꯨꯈꯤꯒꯦ꯫" ꯀꯨꯜꯂꯁꯨ ꯊꯣꯔꯛꯂꯝꯃꯤ꯫ "ꯏꯇꯥꯎ ꯍꯣꯏ ꯃꯌꯥꯝ ꯌꯧꯕꯤꯔꯛꯂꯦꯗꯅ, ꯅꯇꯥꯎꯅ ꯈꯨꯔꯨꯝꯖꯔꯤ꯫" ꯊꯣꯏꯅꯨꯁꯨ ꯀ꯭ꯋꯥ ꯍꯩ ꯄꯨꯗꯨꯅ ꯊꯣꯔꯛꯂꯝꯃꯤ꯫ "ꯄꯥꯕꯨꯡ, ꯀ꯭ꯋꯥ ꯍꯩꯁꯦ ꯁꯤꯗ ꯊꯝꯖꯔꯝꯃꯒꯦ꯫" "ꯌꯥꯔꯦ, ꯌꯥꯔꯦ, ꯊꯝꯃꯣ, ꯊꯝꯃꯣ꯫" ꯑꯁꯨꯝꯅ ꯕ꯭ꯔꯣꯖꯦꯟꯅ ꯊꯣꯏꯅꯨꯕꯨ ꯃꯃꯧ ꯑꯣꯏꯖꯒꯦ ꯅꯤꯖꯕꯗꯨ ꯀꯨꯜꯂꯅꯁꯨ ꯌꯥꯔꯝꯃꯤ꯫ ꯑꯍꯜ ꯃꯁꯦꯟ ꯌꯥꯅꯗꯨꯅ ꯊꯣꯏꯅꯨꯕꯨ ꯈꯥꯕꯗ ꯊꯥꯖꯔꯝꯃꯤ꯫ ꯊꯣꯏꯅꯨ ꯃꯃꯥ ꯃꯄꯥꯅ ꯍꯥꯏꯕ ꯏꯜꯂꯗꯨꯅ ꯃꯍꯥꯛꯁꯨ ꯌꯥꯔꯝꯃꯤ꯫ ꯑꯗꯨꯕꯨ ꯁꯣꯝꯗꯗꯤ ꯈꯥꯕꯗꯤ ꯀꯅꯥꯒꯨꯝꯕꯤ ꯑꯃꯕꯨ ꯈꯣꯏꯗꯥꯖꯔꯝꯃꯤ꯫ ꯑꯗꯨꯕꯨ ꯕ꯭ꯔꯣꯖꯦꯟꯒꯤ ꯋꯥꯔꯦꯞ ꯑꯁꯤꯅ ꯃꯔꯝ ꯑꯣꯏꯗꯨꯅ ꯃꯍꯥꯛꯀꯤ ꯑꯄꯥꯝꯕꯗ ꯌꯦꯠꯂꯦ ꯍꯥꯏꯗꯨꯅ ꯂꯨꯍꯣꯡꯕꯁꯤ ꯈꯥꯕꯅ ꯌꯥꯔꯝꯗꯦ꯫ "ꯕꯥꯕꯥ, ꯂꯨꯍꯣꯡꯕꯗꯣ ꯑꯩ ꯌꯥꯅꯤꯡꯗꯦꯀꯣ꯫ ꯑꯩꯁꯨ ꯑꯩꯅ ꯈꯟꯖꯕ ꯃꯤ ꯂꯩ꯫ ꯑꯩ ꯄꯥꯕꯨꯡꯅ ꯁꯤꯜꯂꯤꯕ ꯅꯨꯄꯤꯗꯣ ꯄꯥꯝꯗꯦ꯫" "ꯈꯥꯕ, ꯑꯩꯒꯤ ꯃꯥꯏ ꯁꯣꯛꯍꯟꯒꯅꯨ꯫ ꯅꯪ ꯑꯩꯒꯤ ꯏꯆꯥꯅꯤ꯫ ꯑꯩꯅ ꯁꯤꯜꯂꯤꯕꯁꯦ ꯅꯪꯒꯤ ꯐꯅꯕꯅꯤ꯫ ꯑꯁꯨꯛ ꯏꯪ ꯇꯞꯄ, ꯑꯁꯨꯛ ꯐꯖꯕ ꯅꯨꯄꯤ ꯃꯆꯥ, ꯃꯁꯤꯕꯨ ꯅꯪꯅ ꯑꯃꯨꯛ ꯊꯤꯗꯨꯅꯁꯨ ꯐꯪꯂꯔꯣꯏꯀꯣ꯫ ꯏꯄꯥꯒꯤ ꯃꯥꯏ ꯉꯥꯛꯇ꯭ꯔꯕꯗꯤ ꯅꯪ ꯏꯄꯥꯕꯨ ꯐꯠꯇꯦ ꯍꯥꯏꯒꯅꯨꯀꯣ꯫" ꯃꯄꯥꯒꯤ ꯋꯥꯍꯩꯗꯨ ꯇꯥꯕꯗ ꯈꯥꯕ ꯌꯥꯝ ꯁꯥꯎꯅꯤꯡꯂꯝꯃꯤ꯫ "ꯐꯔꯦ ꯄꯥꯕ, ꯄꯥꯕꯒꯤ ꯃꯥꯏꯗꯤ ꯆꯣꯞꯍꯟꯈꯤꯗꯕ ꯌꯥꯏ꯫ ꯑꯗꯨꯕꯨ ꯊꯣꯏꯅꯨꯗꯤ ꯃꯔꯥꯏꯕꯛ ꯊꯤꯔꯒꯅꯤ꯫ ꯑꯩꯁꯨ ꯈꯥꯕꯅꯤ꯫ ꯑꯩꯅ ꯄꯥꯝꯗꯕ ꯅꯨꯄꯤꯗꯤ ꯑꯩꯅ ꯀꯩꯗꯧꯅꯨꯡꯗ ꯑꯩꯒꯤ ꯅꯨꯄꯤ ꯑꯣꯏꯅ ꯂꯧꯁꯤꯜꯂꯣꯏ꯫" ꯑꯁꯤ ꯍꯥꯏꯔꯝꯂꯒ ꯈꯥꯕ ꯁꯥꯎꯅ ꯆꯠꯈꯤ꯫ ꯃꯆꯥꯒꯤ ꯋꯥꯍꯩꯁꯤꯡꯗꯨꯗ ꯃꯄꯥꯗꯨꯁꯨ ꯁꯥꯎꯔꯒ ꯂꯩꯍꯧꯔꯝꯃꯤ꯫ ꯂꯥꯟꯖꯗ꯭ꯔꯕꯤ ꯊꯣꯏꯅꯨ ꯃꯍꯥꯛꯀꯤ ꯃꯔꯥꯏꯕꯛꯇꯗꯤ ꯃꯄꯨ ꯃꯥꯅ ꯀꯔꯤꯕꯨ ꯇꯝꯕꯤꯔꯤꯕ ꯀꯅꯥꯅꯁꯨ ꯈꯪꯕ ꯉꯝꯗꯦ꯫ ꯑꯁꯨꯝꯅ ꯅꯣꯡꯃ ꯅꯣꯡꯃ ꯍꯧꯈꯤꯗꯨꯅ ꯊꯣꯏꯅꯨ ꯁꯅꯥ ꯂꯨꯄꯥ ꯑꯍꯣꯡ ꯑꯋꯨꯟ ꯆꯥꯎꯅ ꯇꯝꯗꯨꯅ ꯈꯥꯕꯗ ꯂꯨꯍꯣꯡꯂꯛꯂꯝꯃꯤ꯫ ꯂꯨꯍꯣꯡꯕ ꯅꯨꯃꯤꯠ ꯑꯗꯨꯒꯤ ꯅꯨꯃꯤꯗꯥꯡ ꯑꯗꯨ ꯈꯥꯕ ꯃꯌꯨꯝꯗ ꯍꯟꯖꯤꯜꯂꯛꯂꯝꯗꯦ꯫ ꯈꯥꯕ ꯀꯗꯥꯏꯗ ꯆꯠꯈ꯭ꯔꯕꯅꯣ ꯍꯥꯏꯗꯨꯅ ꯃꯌꯥꯝꯅ ꯀꯣꯏꯊꯤ ꯊꯤꯅꯔꯝꯃꯤ, ꯑꯗꯨ ꯐꯪꯂꯝꯗꯦ꯫ ꯊꯣꯏꯅꯨ ꯑꯣꯏꯔꯤꯕ ꯐꯤꯕꯝ ꯑꯁꯤ ꯀꯔꯤꯅꯣ ꯍꯥꯏꯕ ꯃꯍꯥꯛ ꯋꯥꯈꯜ ꯇꯥꯔꯝꯗꯦ꯫ ꯃꯄꯨꯔꯣꯏꯕꯅ ꯍꯟꯖꯤꯜꯂꯛꯇꯕꯅ ꯃꯔꯝ ꯑꯣꯏꯔꯒ ꯊꯣꯏꯅꯨ ꯑꯅꯧꯕ ꯌꯨꯝ ꯑꯗꯨꯒꯤ ꯆꯥꯎꯔꯕ ꯀꯥ ꯑꯗꯨꯗ ꯃꯊꯟꯇ ꯑꯍꯤꯡ ꯃꯤꯁꯦꯜ ꯈꯥꯡꯂꯝꯃꯤ꯫ ꯃꯊꯪꯒꯤ ꯅꯨꯃꯤꯠꯇ ꯊꯣꯏꯅꯨꯅ ꯊꯕꯛ ꯄꯨꯝꯅꯃꯛ ꯂꯣꯏꯁꯤꯜꯂꯗꯨꯅ ꯑꯌꯨꯛꯀꯤ ꯆꯥꯛ ꯏꯁꯤꯡ ꯁꯦꯝ ꯁꯥꯔꯝꯃꯤ꯫ ꯇꯥꯟꯖꯥꯁꯤꯗ ꯈꯥꯕ ꯃꯌꯨꯝꯗ ꯍꯟꯖꯤꯜꯂꯛꯂꯝꯃꯤ꯫ ꯃꯌꯥꯝꯅ ꯈꯥꯕꯗ ꯆꯩꯕ ꯊꯥꯡꯕ ꯇꯧꯔꯝꯃꯤ, ꯃꯍꯥꯛꯅ ꯇꯧꯔꯤꯕꯁꯤ ꯆꯠꯅꯕꯤ ꯅꯠꯇꯦ ꯍꯥꯏꯗꯨꯅ꯫ ꯑꯗꯨꯕꯨ ꯈꯥꯕ ꯃꯌꯥꯝꯅ ꯉꯥꯡꯂꯤꯕꯗꯨ ꯀꯔꯤꯁꯨ ꯊꯧꯑꯣꯏꯗꯅ ꯃꯍꯥꯛꯀꯤ ꯀꯥꯗ ꯆꯪꯂꯛꯂꯝꯃꯤ꯫ ꯊꯣꯏꯅꯨ ꯃꯄꯨꯔꯣꯏꯕꯅ ꯂꯨꯍꯣꯡꯕꯒꯤ ꯑꯍꯤꯡ ꯑꯗꯨꯗ ꯃꯍꯥꯛꯄꯨ ꯍꯨꯟꯗꯣꯛꯂꯝꯂꯒ ꯑꯍꯤꯡ ꯍꯟꯖꯤꯜꯂꯛꯇꯕꯒꯤ ꯅꯨꯡꯉꯥꯏꯖꯗ꯭ꯔꯕꯁꯨ ꯃꯁꯥ ꯃꯊꯟꯇ ꯐꯥꯊꯖꯗꯨꯅ ꯃꯄꯨꯔꯣꯏꯕꯒꯤ ꯃꯅꯥꯛꯇ ꯀꯥꯗꯨꯗ ꯆꯪꯂꯛꯂꯝꯃꯤ꯫ ꯑꯗꯨꯒ ꯏꯆꯝ ꯆꯝꯅ ꯍꯥꯏꯔꯝꯃꯤ, "ꯇꯥꯕꯤꯔꯤꯕ꯭ꯔꯣ? ꯆꯥꯛ ꯂꯣꯏꯖꯔꯦ, ꯆꯥꯕꯤꯔꯔꯣ?" "ꯑꯩ ꯆꯥꯅꯤꯡꯗꯦ, ꯆꯥꯔꯣꯏ꯫" ꯑꯁꯨꯝꯅ ꯈꯥꯕꯅ ꯌꯥꯝ ꯍꯩꯅꯗꯅ ꯈꯨꯝꯂꯛꯂꯝꯃꯤ, ꯑꯗꯨꯒ ꯐꯨꯛ ꯍꯧꯒꯠꯇꯨꯅ ꯆꯠꯈꯤꯔꯝꯃꯤ꯫ ꯊꯣꯏꯅꯨ ꯏꯉꯛ ꯉꯛꯅ ꯂꯦꯞꯇꯨꯅ ꯂꯩꯍꯧꯏ꯫ ꯃꯇꯝꯅ ꯁꯨꯝ ꯍꯧꯈꯤꯕꯅ ꯅꯣꯡꯃ ꯅꯨꯃꯤꯗꯥꯡꯒꯤ ꯃꯇꯝꯅꯤ꯫ ꯊꯣꯏꯅꯨ ꯅꯨꯃꯤꯗꯥꯡꯒꯤ ꯆꯥꯛ ꯏꯁꯤꯡ ꯂꯣꯏꯔꯗꯨꯅ ꯃꯄꯨꯔꯣꯏꯕ ꯍꯜꯂꯛꯄ ꯉꯥꯏꯖꯔꯝꯃꯤ꯫ ꯉꯥꯏꯍꯥꯛꯀꯤ ꯃꯇꯨꯡꯗ ꯈꯥꯕ ꯌꯨ ꯉꯥꯎꯔꯗꯨꯅ ꯃꯌꯨꯝꯗ ꯍꯜꯂꯛꯂꯝꯃꯤ꯫ ꯈꯥꯕ ꯃꯥꯡꯒꯣꯜꯒꯤ ꯁꯨꯔꯤꯗ ꯐꯝꯗꯨꯅ ꯂꯩꯔꯤꯕ ꯊꯣꯏꯅꯨꯕꯨ ꯎꯕꯗ ꯁꯥꯎꯅꯤꯡꯕ ꯐꯥꯎꯔꯛꯂꯝꯃꯤ꯫ ꯑꯗꯨꯒ ꯋꯥ ꯑꯝꯇ ꯍꯥꯏꯔꯝꯗꯅ ꯏꯃꯨꯡꯗ ꯃꯥꯒꯤ ꯀꯥꯗ ꯆꯪꯈꯤꯔꯝꯃꯤ꯫ ꯊꯣꯏꯅꯨ ꯃꯄꯨꯔꯣꯏꯕꯒꯤ ꯃꯅꯥꯛꯇ ꯆꯪꯉꯛꯇꯨꯅ ꯌꯥꯝ ꯇꯞꯅ, "ꯀꯗꯥꯏꯗ ꯆꯠꯄꯤꯔꯨꯕꯅꯣ? ꯑꯩ ꯆꯥꯛ ꯊꯥꯡꯗꯣꯛꯆꯔꯝꯂꯒꯦ꯫" ꯈꯥꯕ ꯌꯥꯝ ꯁꯥꯎꯅ ꯈꯨꯝꯂꯛꯂꯝꯃꯤ꯫ "ꯍꯦ, ꯃꯤꯅꯥꯏ! ꯅꯪꯅ ꯊꯣꯡꯕ ꯆꯥꯛꯇꯨ ꯈꯥꯕ ꯑꯩꯅ ꯆꯥꯒꯗꯧ ꯃꯥꯟꯕ꯭ꯔꯥ? ꯍꯥ? ꯑꯗꯨꯒ ꯑꯩꯅ ꯆꯠꯄ ꯆꯠꯇꯕ ꯅꯪꯒꯤ ꯅꯊꯧ ꯀꯔꯤ ꯂꯩꯒꯦ? ꯅꯪꯗꯤꯅꯦ, ꯑꯩꯒꯤ ꯑꯄꯥꯝꯕ ꯌꯥꯎꯗꯅ ꯌꯨꯝꯁꯤꯗ ꯂꯥꯛꯄ꯫ ꯅꯪꯕꯨ ꯅꯨꯡꯁꯤꯅꯕ ꯅꯨꯄꯥꯒ ꯑꯝꯇ ꯂꯩꯖꯗ꯭ꯔꯣ? ꯑꯩ ꯅꯠꯇ꯭ꯔꯗꯤ ꯅꯪꯕꯨ ꯅꯌꯨꯝ ꯄꯥꯟꯅꯕ ꯅꯨꯄꯥꯒ ꯑꯝꯇ ꯂꯩꯖꯗ꯭ꯔꯕꯣ? ꯆꯠꯂꯣ, ꯑꯩꯒꯤ ꯃꯥꯡꯗ ꯀꯨꯏꯅ ꯂꯦꯞꯀꯅꯨ꯫ ꯅꯁꯛꯇꯣ ꯌꯦꯡꯅꯤꯡꯗꯦ꯫" ꯑꯁꯤ ꯍꯥꯏꯔꯝꯂꯒ ꯈꯥꯕ ꯑꯃꯨꯛ ꯊꯣꯛꯈꯤꯔꯝꯃꯤ꯫ ꯊꯣꯏꯅꯨ ꯑꯉꯛꯄꯅ ꯃꯁꯥ ꯄꯨꯝꯕꯗꯨ ꯇꯨ ꯆꯨꯡꯈꯤ꯫ ꯃꯃꯤꯠ ꯃꯅꯥ ꯆꯞ ꯌꯨꯡꯗꯨꯅ ꯂꯦꯞꯈꯤ꯫ ꯃꯄꯨꯔꯣꯏꯕꯅ ꯎꯠꯂꯝꯂꯤꯕ ꯃꯑꯣꯡ, ꯍꯥꯏꯔꯝꯂꯤꯕ ꯋꯥꯍꯩꯁꯤꯡ ꯑꯗꯨ ꯇꯥꯔꯨꯔꯒ ꯃꯄꯨꯛꯅꯤꯡ ꯌꯥꯝ ꯅꯨꯡꯁꯤꯔꯛꯂꯝꯃꯤ꯫ ꯃꯃꯥ ꯃꯄꯥꯕꯨ ꯌꯥꯝ ꯅꯤꯡꯁꯤꯡꯂꯛꯂꯝꯃꯤ꯫ ꯃꯃꯥ ꯃꯄꯥꯒ ꯅꯨꯡꯁꯤꯕ ꯌꯨꯝꯗꯨꯗ ꯂꯩꯔꯤꯉꯩ ꯃꯇꯝꯗꯨ ꯅꯤꯡꯁꯤꯡꯂꯨꯔꯒ ꯈꯪꯍꯧꯗꯅ ꯃꯤꯠꯇꯒꯤ ꯄꯤ ꯇꯥꯔꯛꯂꯝꯃꯤ꯫ ꯂꯨꯍꯣꯡꯕ ꯅꯧꯔꯤꯕꯤ ꯃꯍꯥꯛꯅ ꯃꯄꯥꯝꯗ ꯀꯔꯝꯅꯁꯨ ꯍꯜꯂꯨꯒꯅꯤ? ꯃꯤꯌꯥꯝꯅ ꯀꯔꯤꯕꯨ ꯍꯥꯏꯅꯅꯤ? ꯊꯣꯏꯅꯨ ꯃꯌꯨꯝꯗ ꯍꯟꯒꯦ ꯈꯜꯂꯕꯁꯨ ꯃꯄꯨꯔꯣꯏꯕꯒꯤ ꯌꯨꯝꯗ ꯑꯗꯨꯃꯛ ꯂꯩꯕꯗ ꯇꯥꯔꯝꯃꯤ꯫ "ꯏꯃꯥ, ꯄꯥꯕꯨꯡ, ꯅꯆꯥꯒꯤ ꯂꯥꯏꯕꯛꯇ ꯑꯁꯨꯝꯅ ꯀꯔꯤꯒꯤ ꯑꯣꯏꯍꯟꯕꯤꯔꯤꯕꯅꯣ? ꯑꯩꯒꯤ ꯀꯔꯤ ꯏꯔꯥꯜꯅꯣ? ꯑꯩꯒꯤ ꯀꯔꯤ ꯏꯔꯥꯜꯅꯣ, ꯄꯥꯕꯨꯡ?" ꯊꯣꯏꯅꯨ ꯃꯕꯨꯛꯅꯤꯡ ꯅꯨꯡꯁꯤꯅ ꯀꯞꯆꯩ꯫ ꯑꯁꯨꯝꯅ ꯈꯥꯕꯅ ꯊꯣꯏꯅꯨꯕꯨ ꯅꯣꯡꯃ ꯅꯣꯡꯃꯒꯤ ꯑꯁꯨꯝ ꯑꯁꯨꯝ ꯑꯣꯠꯄ ꯍꯦꯟꯒꯠꯂꯛꯂꯝꯃꯤ꯫ ꯊꯣꯏꯅꯨꯕꯨ ꯑꯋꯥꯕ ꯄꯤꯕꯗ ꯅꯠꯇꯅ ꯈꯥꯕ ꯃꯁꯥꯃꯛꯁꯨ ꯉꯥꯎꯁꯤꯟꯅꯕ, ꯌꯨꯗ ꯂꯥꯏꯆꯨꯕ ꯃꯤ ꯑꯃ ꯑꯣꯏꯔꯛꯂꯝꯃꯤ꯫ ꯕ꯭ꯔꯣꯖꯦꯟꯁꯨ ꯃꯃꯧꯒꯤ ꯃꯇꯧ ꯎꯕꯗ ꯌꯥꯝꯅ ꯅꯨꯡꯉꯥꯏꯖꯔꯝꯗꯦ꯫ ꯃꯆꯥꯒꯤ ꯂꯤꯆꯠ ꯈꯪꯂꯤꯕ ꯎꯔꯤꯕ ꯕ꯭ꯔꯣꯖꯦꯟ ꯀꯣꯛꯇ ꯈꯨꯠ ꯊꯝꯂꯦ꯫ ꯈꯜꯂꯤ ꯄꯨꯝꯅꯃꯛ ꯑꯁꯤ ꯃꯍꯥꯛꯀꯤ ꯋꯥꯔꯦꯞ ꯑꯗꯨꯅ ꯑꯣꯏꯍꯜꯂꯕ꯭ꯔꯥ ꯍꯥꯏꯅ ꯃꯊꯟꯇ ꯋꯥꯍꯪ ꯇꯧꯖꯩ꯫ ꯑꯈꯥꯡ ꯀꯟꯕꯤ ꯃꯃꯧꯒꯤ ꯃꯇꯧ ꯌꯦꯡꯗꯨꯅ ꯂꯩꯕ ꯉꯝꯗ꯭ꯔꯗꯨꯅ ꯑꯁꯨꯝꯅ ꯍꯥꯏꯔꯛꯂꯝꯃꯤ꯫ "ꯏꯃꯧ ꯏꯕꯦꯝꯃ, ꯅꯪ ꯏꯄꯥꯕꯨ ꯋꯥꯔꯧꯒꯅꯨꯀꯣ꯫ ꯅꯪꯕꯨ ꯏꯄꯥꯅ ꯏꯆꯥꯃꯛꯅꯤ ꯈꯟꯗꯨꯅ ꯅꯨꯡꯁꯤꯅ ꯏꯃꯧ ꯑꯣꯏꯅꯕ ꯁꯤꯜꯂꯨꯕ ꯄꯨꯝꯕ ꯏꯃꯧꯒꯤ ꯃꯤꯠꯀꯤ ꯄꯤ ꯂꯦꯞꯇꯅꯕ ꯊꯣꯛꯂꯕꯀꯣ?" ꯏꯄꯥꯗꯤ ꯅꯤꯡꯉꯝꯃꯛꯈꯤꯗ꯭ꯔꯦꯗꯀꯣ꯫ ꯏꯄꯥꯕꯨ ꯅꯪꯅ ꯑꯃꯨꯛꯇ ꯉꯥꯛꯎꯀꯣ, ꯏꯄꯥꯒꯤ ꯏꯕꯦꯝꯃ꯫" "ꯄꯥꯕꯨꯡ, ꯅꯆꯥ, ꯄꯥꯕꯨꯡꯗ ꯋꯥꯔꯧꯕ ꯀꯩꯁꯨ ꯂꯩꯖꯗꯦ꯫ ꯑꯩꯒꯤ ꯏꯔꯥꯏꯕꯛꯇ ꯑꯁꯨꯝ ꯊꯣꯛꯑꯣ ꯍꯥꯏꯅ ꯇꯝꯂꯝꯕꯒꯤꯅꯤ, ꯄꯥꯕꯨꯡ꯫ ꯂꯥꯟꯗ ꯂꯥꯟꯗ꯭ꯔꯕꯗꯤ ꯅꯣꯡꯃꯗꯤ ꯁꯣꯏꯗꯅ ꯑꯩꯁꯨ ꯅꯨꯡꯉꯥꯏꯔꯛꯈꯤꯅꯤ, ꯄꯥꯕꯨꯡ꯫" ꯊꯣꯏꯅꯨꯒꯤ ꯋꯥꯍꯩ ꯑꯁꯤ ꯇꯥꯕꯗ ꯕ꯭ꯔꯣꯖꯦꯟꯒꯤ ꯊꯃꯣꯏꯗ ꯑꯆꯥꯛꯄ ꯃꯩꯗ ꯘꯤ ꯍꯩꯕꯒꯨꯝ ꯊꯣꯛꯂꯔꯦ꯫ ꯂꯥꯟꯖꯗ꯭ꯔꯕ ꯃꯃꯧꯒꯤ ꯈꯟꯕꯗ ꯕ꯭ꯔꯣꯖꯦꯟ ꯑꯗꯨꯛꯀꯤ ꯃꯇꯤꯛ ꯅꯨꯡꯉꯥꯏꯔꯝꯗꯦ꯫ ꯃꯁꯥ ꯈꯥꯕꯕꯨꯁꯨ ꯃꯥꯅ ꯋꯥꯔꯛ ꯋꯥꯇꯦꯝꯕ ꯉꯝꯂꯝꯗꯦ꯫ ꯑꯁꯨꯝꯅ ꯃꯇꯝꯗꯤ ꯑꯁꯨꯝ ꯍꯧꯈꯤꯕꯅ ꯕ꯭ꯔꯣꯖꯦꯟ ꯃꯆꯥꯅꯨꯄꯥꯒꯤ ꯋꯥꯈꯜꯅ ꯋꯥꯔꯗꯨꯅ ꯃꯇꯥꯎꯒꯤ ꯃꯃꯥꯡꯗꯁꯨ ꯏꯀꯥꯏ ꯐꯤꯔꯨꯞ ꯅꯪꯕꯗꯒꯤ ꯋꯥꯈꯜ ꯂꯩꯅꯥ ꯂꯥꯛꯇꯨꯅ ꯅꯍꯥ ꯑꯣꯏꯅ ꯇꯥꯏꯕꯪꯄꯥꯜ ꯊꯥꯗꯣꯛꯈꯤꯔꯝꯃꯤ꯫ ꯕ꯭ꯔꯣꯖꯦꯟ ꯂꯩꯈꯤꯗ꯭ꯔ ꯃꯇꯨꯡ ꯈꯥꯕꯗꯤ ꯋꯥꯔꯛꯄꯤꯅꯕ ꯂꯩꯇ꯭ꯔꯕ ꯑꯉꯥꯡꯒꯨꯝꯅ ꯉꯥꯎꯁꯤꯟꯅꯕ ꯁꯨꯝ ꯍꯦꯟꯒꯠꯂꯛꯂꯝꯃꯤ꯫ ꯈꯥꯕ ꯅꯨꯡꯇꯤꯒꯤ ꯌꯨ ꯊꯛꯇꯨꯅ ꯁꯦꯜ ꯃꯥꯡꯍꯟꯕꯗ ꯅꯠꯇꯅ ꯃꯤ ꯈꯠꯅꯕ ꯐꯨꯅꯕꯁꯨ ꯅꯣꯡꯃ ꯀꯥꯡꯗꯅ ꯇꯧꯔꯝꯃꯤ ꯑꯃꯗꯤ ꯖꯨꯋꯥꯔ ꯁꯥꯟꯅꯗꯨꯅ ꯃꯔꯜ ꯃꯊꯨꯝ ꯄꯨꯝꯕꯁꯨ ꯂꯣꯏꯁꯤꯜꯂꯝꯃꯤ꯫ ꯁꯦꯜ ꯂꯩꯔꯛꯇ꯭ꯔꯕꯗ ꯈꯥꯕꯅ ꯊꯣꯏꯅꯨꯒꯤ ꯁꯅꯥ, ꯂꯤꯛ, ꯈꯨꯖꯤ ꯄꯨꯝꯅꯃꯛ ꯃꯨꯟꯗꯨꯅ ꯊꯥꯗꯣꯛꯄ ꯍꯧꯔꯛꯏ꯫ ꯑꯁꯨꯝꯅ ꯅꯣꯡꯃ ꯈꯥꯕ ꯌꯨ ꯉꯥꯎꯗꯨꯅ ꯍꯟꯖꯤꯜꯂꯛꯂꯒ ꯃꯈꯣꯏꯒꯤ ꯀꯥꯗꯨꯗ ꯂꯩꯔꯤꯕ ꯊꯣꯏꯅꯨꯒꯤ ꯎꯠꯂꯛꯄ ꯎꯄꯨꯁꯤꯡ ꯑꯗꯨ ꯍꯥꯡꯗꯣꯛ ꯍꯥꯡꯖꯤꯟ ꯇꯧꯗꯨꯅ ꯀꯔꯤ ꯀꯔꯤ ꯌꯥꯎꯔꯤ ꯖꯨꯋꯥꯔꯗ ꯊꯥꯗꯣꯛꯄ ꯌꯥꯕ ꯍꯥꯏꯗꯨꯅ ꯊꯤꯔꯛꯂꯝꯃꯤ꯫ ꯌꯨꯝꯅꯦꯅ ꯇꯧꯔꯤꯁꯤꯅ ꯍꯟꯖꯤꯜꯂꯛꯄꯗ ꯑꯐ ꯅꯨꯡꯉꯥꯏ ꯁꯦꯜ ꯊꯨꯝꯗꯤ ꯑꯃꯠꯇ ꯂꯩꯔꯝꯃꯣꯏꯗꯧꯅꯤ꯫ ꯁꯨꯠ ꯁꯨꯠ ꯀꯞꯇꯨꯅ ꯂꯩꯕ ꯅꯨꯄꯤ ꯑꯃꯒ ꯆꯥꯛꯈ꯭ꯔꯒ ꯂꯣꯏꯔꯦ꯫ ꯑꯁꯤ ꯍꯥꯏꯔꯒ ꯈꯥꯕꯅ ꯊꯣꯏꯅꯨꯕꯨ ꯀꯧꯔꯛꯂꯝꯃꯤ꯫ "ꯍꯦ, ꯅꯨꯄꯤ, ꯇꯥꯕ꯭ꯔꯥ? ꯀꯥꯏ ꯂꯩꯒꯦ? ꯁꯦꯜ ꯈꯔ ꯄꯤꯔꯨ ꯂꯥꯎ꯫ ꯀꯗꯥꯏꯅꯣ? ꯁꯠ ꯁꯠ ꯄꯨꯊꯣꯔꯛꯑꯣ꯫" ꯊꯣꯏꯅꯨ ꯃꯈꯣꯏꯒꯤ ꯀꯥꯗꯨꯗ ꯇꯞꯅ ꯆꯪꯂꯛꯂꯝꯃꯤ꯫ "ꯑꯩꯉꯣꯟꯗꯗꯤ ꯁꯦꯜ ꯑꯃꯠꯇ ꯂꯩꯇꯦ꯫ ꯍꯣꯔꯦꯟ ꯅꯨꯃꯤꯗꯥꯡ ꯊꯣꯡꯅꯕ ꯆꯦꯡ ꯆꯥꯛꯁꯨ ꯂꯩꯇ꯭ꯔꯦ꯫" "ꯅꯣꯏ ꯅꯄꯥꯝꯗꯨꯕꯨ ꯁꯦꯜ ꯌꯥꯝ ꯄꯥꯏꯗꯥꯏꯅꯦ, ꯍꯥ? ꯆꯠꯂꯣ, ꯅꯄꯥꯝꯗꯩ ꯈꯔ ꯂꯧꯔꯨꯆꯣ꯫" "ꯉꯝꯃꯦ ꯍꯥꯏꯗꯨꯅꯁꯨ ꯄꯪꯍꯥꯏ ꯍꯥꯏꯕꯤꯅꯨ꯫ ꯅꯪꯅꯕꯨ ꯒ꯭ꯌꯥꯟ ꯇꯥꯔꯕꯗꯤ ꯄꯨꯟꯅ ꯍꯣꯠꯅꯃꯤꯟꯅꯗꯨꯅ ꯃꯤꯉꯣꯟꯗꯒꯤ ꯅꯤꯔꯨꯗ꯭ꯔꯕꯁꯨ ꯂꯥꯏꯅ ꯑꯗꯨꯝ ꯌꯨꯝ ꯑꯁꯦ ꯄꯨꯕ ꯌꯥꯕꯅꯤ꯫" "ꯄꯥꯎꯇꯥꯛ ꯄꯤꯔꯤꯅꯤꯅꯦ, ꯍꯥ? ꯁꯛ ꯐꯖꯕꯤ, ꯁꯦꯜ ꯄꯥꯏꯕꯤ ꯏꯕꯦꯝꯃ꯫" ꯈꯥꯕ ꯊꯣꯏꯅꯨꯒꯤ ꯉꯛꯇ ꯁꯤꯔꯤꯕ ꯂꯤꯛ ꯑꯗꯨ ꯎꯔꯛꯂꯝꯃꯤ꯫ "ꯅꯪꯅ ꯁꯤꯔꯤꯕ ꯂꯤꯛꯇꯣ ꯄꯤꯔꯛꯑꯣ꯫" ꯊꯣꯏꯅꯨ ꯂꯤꯛ ꯑꯗꯨ ꯃꯈꯨꯠ ꯑꯅꯤꯅ ꯆꯦꯖꯦꯠ ꯄꯥꯏꯁꯤꯟꯖꯗꯨꯅ, "ꯁꯤꯃꯗꯤ ꯂꯧꯕꯤꯈ꯭ꯔꯅꯨ ꯇꯥꯃꯣ꯫ ꯏꯃꯥꯅ ꯑꯉꯥꯡ ꯑꯣꯏꯔꯤꯉꯩꯗꯒꯤ ꯁꯤꯟꯅꯔꯛꯂꯕ ꯂꯤꯛꯅꯤ꯫ ꯏꯃꯥꯃꯛꯅꯤ ꯈꯟꯗꯨꯅ ꯑꯩꯅ ꯊꯝꯖꯔꯤꯕꯅꯤ꯫ ꯁꯤꯃꯗꯤ ꯑꯩ ꯃꯥꯡꯍꯟꯅꯤꯡꯗꯦ꯫ ꯀꯔꯤ? ꯑꯩꯅ ꯍꯥꯏꯕꯗꯁꯨ ꯏꯟꯗꯕ ꯁꯥꯏ꯫ ꯑꯁꯤ ꯍꯥꯏꯗꯨꯅ ꯊꯣꯏꯅꯨꯒꯤ ꯂꯤꯛ ꯑꯗꯨ ꯊꯥꯗꯠꯇꯨꯅ ꯃꯨꯜꯂꯤ, ꯑꯗꯨꯒ ꯊꯣꯏꯅꯨꯕꯨ ꯂꯥꯛꯇꯨꯅ ꯏꯟꯊꯣꯔꯝꯃꯤ꯫ ꯊꯣꯏꯅꯨ ꯇꯨꯁꯤꯟꯗꯨꯅ ꯃꯍꯥꯛꯀꯤ ꯃꯔꯥꯏꯕꯛ ꯑꯗꯨ ꯊꯣꯡꯖꯤꯟꯅ ꯊꯦꯡꯖꯤꯟꯗꯨꯅ ꯁꯣꯛꯂꯝꯃꯤ꯫ ꯊꯣꯏꯅꯨ ꯀꯞꯇꯨꯅ ꯃꯃꯥꯕꯨ ꯅꯤꯡꯁꯤꯡꯂꯛꯇꯨꯅ ꯀꯞꯄꯤ꯫ ꯑꯁꯨꯝꯅ ꯈꯥꯕꯅ ꯃꯔꯜ ꯄꯨꯝꯕ ꯂꯣꯏꯁꯤꯟꯈꯤꯗꯨꯅ ꯉꯁꯤꯗꯤ ꯂꯩꯇ ꯂꯥꯏꯔꯅ ꯈꯝ ꯊꯦꯡꯂꯦ꯫ ꯆꯔꯥ ꯐꯥꯎꯕ ꯑꯅꯤꯁꯨꯅ ꯆꯥꯕ ꯐꯪꯈꯤꯗ꯭ꯔꯦ ꯊꯣꯏꯅꯨ꯫ ꯊꯣꯏꯅꯨꯒꯤ ꯄꯥꯎ ꯑꯁꯤ ꯀꯨꯜꯂꯒ ꯂꯩꯃꯒꯁꯨ ꯇꯥꯔꯝꯃꯤ꯫ ꯃꯈꯣꯏ ꯄꯥꯕꯨꯡ, ꯏꯆꯥꯗꯣ ꯁꯤꯗ ꯊꯝꯕꯤꯔꯁꯤ꯫ ꯁꯤꯕ ꯇꯥꯔꯦ ꯏꯆꯥꯗꯣ ꯆꯔꯥ ꯍꯦꯟꯕꯗ꯫ ꯃꯃꯥ, ꯑꯩꯁꯨ ꯅꯨꯡꯉꯥꯏꯅ ꯌꯦꯡꯗꯨ ꯂꯩꯕ ꯅꯠꯇꯦꯅꯦ꯫ ꯑꯗꯨꯕꯨ ꯅꯆꯥꯅꯨꯄꯤꯅ ꯂꯥꯛꯎ ꯍꯥꯏꯕ ꯌꯥꯗ꯭ꯔꯤꯕꯁꯤꯅꯤꯅꯦ꯫ ꯑꯃꯔꯣꯝꯗ ꯃꯄꯨꯔꯣꯏꯕ ꯂꯩꯅ ꯂꯩꯅ ꯀꯔꯝ ꯍꯥꯏꯅ ꯌꯨꯝ ꯑꯁꯤꯗ ꯄꯨꯔꯛꯀꯅꯤ? ꯑꯩꯅ ꯃꯇꯦꯡ ꯄꯥꯡꯂꯨꯕꯗꯤ ꯌꯥꯏ, ꯑꯗꯨꯕꯨ ꯃꯈꯣꯏ ꯂꯥꯏꯔꯕ ꯃꯤ ꯅꯠꯇꯦ꯫ ꯃꯁꯥꯅ ꯃꯁꯥꯒꯤ ꯃꯔꯜ ꯃꯥꯡꯍꯟꯖꯕꯅꯤ꯫ ꯑꯩꯅ ꯍꯧꯖꯤꯛ ꯃꯇꯦꯡ ꯄꯥꯡꯂꯨꯗꯨꯅꯁꯨ ꯑꯗꯨꯃꯛ ꯑꯗꯨꯝ ꯃꯥꯡꯍꯟꯈꯤꯅꯤ꯫ ꯋꯥꯔꯕꯁꯨ ꯋꯥꯅ ꯋꯥꯈꯜ ꯈꯖꯤꯛꯇ ꯇꯥꯔꯛꯂꯕꯗꯤ ꯍꯥꯏꯗꯨꯅ ꯑꯩꯁꯨ ꯉꯥꯏꯔꯤꯕꯅꯤ, ꯃꯃꯥ꯫ ꯍꯣ, ꯑꯗꯨꯕꯨ ꯑꯩꯗꯤꯅꯦ, ꯏꯆꯥꯒꯤ ꯈꯟꯕꯗ ꯂꯩꯕ ꯉꯝꯗ꯭ꯔꯦ꯫ ꯃꯃꯥ ꯑꯣꯏꯕꯤ ꯀꯅꯥꯅꯕꯨ ꯃꯆꯥꯅ ꯋꯥꯕꯗꯣ ꯌꯦꯡꯗꯨꯅ ꯂꯩꯕ ꯉꯝꯒꯗꯒꯦ? ꯑꯁꯤ ꯍꯥꯏꯗꯨꯅ ꯂꯩꯃ ꯀꯞꯄꯤ꯫ ꯀꯨꯜꯂ ꯃꯍꯥꯛꯀꯤ ꯅꯨꯄꯤꯅ ꯃꯆꯥꯅꯨꯄꯤ ꯑꯗꯨꯒꯤꯗꯃꯛ ꯋꯥꯔꯤꯕ ꯄꯨꯝꯅꯃꯛ ꯈꯪꯏ꯫ ꯃꯍꯥꯛꯁꯨ ꯃꯄꯥ ꯑꯃ ꯑꯣꯏꯅ ꯅꯥꯏꯇꯣꯝ ꯄꯣꯛꯆꯕꯤ ꯃꯆꯥꯅ ꯑꯋꯥ ꯆꯩꯅꯥ ꯈꯥꯡꯗꯨ ꯂꯩꯔꯤꯕꯗꯨ ꯌꯥꯝ ꯅꯨꯡꯉꯥꯏꯔꯝꯗꯦ꯫ ꯑꯗꯨꯕꯨ ꯃꯆꯥꯅꯨꯄꯤꯅ ꯃꯄꯥꯝꯗ ꯍꯜꯂꯛꯎ ꯍꯥꯏꯕ ꯌꯥꯗꯕꯅ ꯎꯄꯥꯏ ꯂꯩꯔꯝꯗꯦ꯫ ꯅꯣꯡꯃꯗꯤ ꯂꯩꯃꯅ ꯃꯄꯨꯔꯣꯏꯕꯗ ꯇꯥꯛꯂꯝꯗ ꯃꯆꯥꯅꯨꯄꯤ ꯑꯃꯗꯤ ꯃꯌꯥꯅꯨꯄꯥꯕꯨ ꯆꯥꯛ ꯀꯧꯔꯝꯃꯤ꯫ ꯇꯥꯕꯤꯔꯤꯕ꯭ꯔꯣ? ꯂꯥꯛꯂꯤꯕ ꯅꯣꯡꯃꯥꯏꯖꯤꯡ ꯅꯨꯃꯤꯠꯇ ꯏꯃꯥꯅ ꯌꯨꯝꯗ ꯆꯥꯛ ꯑꯃꯇ ꯄꯨꯟꯅ ꯆꯥꯃꯤꯟꯅꯁꯦ ꯍꯥꯏꯗꯨꯅ ꯄꯥꯎ ꯍꯥꯏꯔꯛꯏ꯫ ꯈꯥꯕꯁꯨ ꯁꯦꯜ ꯊꯨꯝ ꯄꯤꯒꯗꯧꯔꯤꯕꯣꯏ ꯅꯤꯡꯗꯅ ꯌꯥꯔꯝꯃꯤ꯫ ꯈꯥꯕ ꯑꯃꯗꯤ ꯊꯣꯏꯅꯨ ꯂꯩꯃꯒꯤ ꯃꯅꯥꯛꯇ ꯂꯥꯛꯂꯝꯃꯤ꯫ ꯂꯩꯃꯅ ꯑꯍꯥꯎꯕ ꯃꯆꯥꯅ ꯄꯥꯝꯖꯕ ꯃꯊꯦꯜ ꯀꯌꯥ ꯁꯤꯜ ꯂꯥꯡꯗꯨꯅ ꯄꯤꯖꯔꯝꯃꯤ꯫ ꯈꯥꯕꯗꯤ ꯇꯞ ꯇꯥꯕ ꯃꯈꯩ ꯆꯥꯊꯣꯛꯂꯕ ꯃꯇꯨꯡ ꯄꯣꯊꯥꯔꯝꯕꯗꯒꯤ ꯇꯨꯝꯊꯈꯤꯔꯝꯃꯤ꯫ ꯇꯥꯂꯛ ꯑꯁꯤ ꯂꯩꯃꯅ ꯊꯣꯏꯅꯨꯗ ꯌꯨꯝꯗ ꯂꯩꯔꯁꯤ ꯍꯥꯏꯗꯨꯅ ꯍꯥꯏꯔꯝꯃꯤ꯫ ꯏꯃꯥꯒꯤ ꯄꯦꯝꯃ, ꯌꯦꯡꯉꯣꯏ, ꯅꯀꯨꯗꯣ ꯂꯩꯈꯤꯗꯕꯁꯨ ꯀꯨꯏꯔꯦ꯫ ꯑꯗꯨꯅ ꯅꯪꯕꯨ ꯏꯃꯥꯒꯤ ꯅꯥꯛꯇ ꯂꯩꯔꯁꯤ꯫ ꯏꯃꯥꯗꯤ ꯅꯪꯒꯤ ꯅꯇꯧꯁꯦ ꯌꯦꯡꯕ ꯉꯝꯗ꯭ꯔꯦ ꯏꯕꯦꯝꯃ꯫" "ꯏꯃꯥ, ꯑꯩꯒꯤꯁꯨ ꯌꯨꯝ ꯂꯩꯔꯤꯁꯤꯗꯤ꯫ ꯅꯆꯥꯒꯤ ꯂꯥꯏꯕꯛꯇ ꯑꯁꯨꯝ ꯊꯣꯛꯑꯣ ꯇꯝꯂꯝꯕꯒꯤꯅꯤ꯫ ꯅꯥꯊꯩꯗꯨꯅ ꯆꯦꯟꯕꯈꯛ ꯌꯥꯔꯣꯏ ꯏꯃꯥ꯫ ꯑꯩꯁꯨ ꯂꯥꯏꯕꯛꯇ ꯇꯝꯂꯝꯂꯕꯗꯤ ꯅꯣꯡꯃꯗꯤ ꯇꯥꯃꯣꯁꯦ ꯁꯣꯏꯗꯅ ꯋꯥꯈꯜ ꯇꯥꯔꯛꯈꯤꯅꯤ ꯏꯃꯥ꯫" ꯃꯆꯥꯒꯤ ꯋꯥꯍꯩ ꯇꯥꯕꯗ ꯂꯩꯃ ꯎꯄꯥꯏ ꯂꯩꯇ ꯀꯞꯆꯔꯝꯃꯤ꯫ ꯊꯣꯏꯅꯨꯁꯨ ꯀꯞꯂꯝꯃꯤ ꯃꯃꯥꯒꯤ ꯃꯇꯧ ꯑꯗꯨꯗ꯫ ꯉꯥꯏꯍꯥꯛ ꯂꯩꯔꯕ ꯃꯇꯨꯡ ꯈꯥꯕꯒ ꯊꯣꯏꯅꯨꯒꯁꯨ ꯑꯃꯨꯛ ꯌꯨꯝꯗ ꯍꯟꯅꯕ ꯇꯧꯔꯝꯃꯤ꯫ "ꯉꯥꯏꯈꯣ, ꯉꯥꯏꯈꯣ, ꯏꯃꯥ, ꯑꯊꯨꯝ ꯑꯍꯥꯎ ꯈꯔꯅꯦ ꯍꯥꯞꯄꯤꯈꯤꯒꯦ꯫" ꯑꯁꯤ ꯍꯥꯏꯗꯨꯅ ꯂꯩꯃ ꯏꯃꯨꯡꯗ ꯆꯪꯈꯤ, ꯑꯗꯨꯒ ꯋꯥꯈꯜ ꯇꯧꯔꯝꯃꯤ꯫ "ꯁꯦꯜ ꯄꯤꯔꯕꯁꯨ ꯐꯠꯇ꯭ꯔꯕ ꯏꯌꯥꯁꯤꯅ ꯑꯗꯨꯃꯛ ꯂꯣꯏꯁꯤꯟꯈ꯭ꯔꯅꯤ꯫ ꯁꯅꯥ ꯍꯥꯞꯂꯕꯁꯨ ꯃꯤꯀꯨꯞ ꯐꯥꯔꯣꯏ꯫" ꯑꯁꯨꯝꯅ ꯈꯜꯂꯤꯉꯩꯗ ꯂꯩꯃꯅ ꯃꯃꯥꯡꯒꯤ ꯅꯨꯃꯤꯠꯇ ꯃꯍꯥꯛꯅ ꯀꯩꯊꯦꯜꯗꯒꯤ ꯂꯩꯔꯛꯈꯤꯕ ꯀꯕꯣꯛ ꯄꯣꯂꯥꯡ ꯑꯗꯨ ꯎꯔꯛꯂꯝꯃꯤ꯫ ꯂꯩꯃ ꯋꯥꯈꯜ ꯑꯃ ꯈꯜꯂꯗꯨꯅ ꯀꯕꯣꯛ ꯄꯣꯂꯥꯡ ꯑꯗꯨ ꯂꯧꯊꯔꯒ ꯁꯅꯥꯒꯤ ꯁꯦꯟꯌꯦꯛ ꯈꯔ ꯂꯧꯊꯣꯛꯂꯨꯔꯦ꯫ ꯁꯅꯥꯒꯤ ꯁꯦꯟꯌꯦꯛꯁꯤꯡ ꯑꯗꯨ ꯂꯩꯃꯅ ꯀꯕꯣꯛ ꯑꯃꯃꯝꯒꯤ ꯃꯌꯥꯏꯗ ꯍꯥꯞꯆꯤꯜꯂꯝꯃꯤ꯫ ꯊꯕꯛꯇꯨ ꯂꯣꯏꯔꯕ ꯃꯇꯨꯡ ꯂꯩꯃꯅ ꯑꯁꯨꯝꯅ ꯈꯜꯂꯤ, "ꯀꯕꯣꯛ ꯑꯁꯤ ꯆꯥꯕꯗ ꯏꯆꯥꯅ ꯁꯅꯥꯒꯤ ꯁꯦꯟꯌꯦꯛꯁꯤꯡ ꯑꯁꯦ ꯊꯦꯡꯅꯖꯗꯨꯅ ꯃꯇꯝ ꯈꯔꯗꯤ ꯆꯔꯥ ꯍꯦꯜꯂꯔꯣꯏ꯫" ꯑꯁꯤ ꯈꯟꯗꯨꯅ ꯂꯩꯃ ꯀꯕꯣꯛ ꯄꯣꯂꯥꯡ ꯑꯗꯨ ꯄꯨꯊꯣꯛꯇꯨꯅ ꯊꯣꯏꯅꯨꯗ ꯄꯤꯔꯝꯃꯤ꯫ "ꯕꯦꯝꯃ, ꯁꯦ, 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 ꯀꯕꯣꯛ ꯈꯣꯏꯗꯨꯝꯁꯤꯡ ꯑꯁꯦ ꯍꯣꯔꯦꯟ ꯌꯨꯝꯗ ꯆꯥꯎꯀꯣ꯫" ꯈꯥꯕꯗꯤ ꯁꯦꯜ ꯊꯨꯝ ꯁꯅꯥ ꯂꯨꯄꯥ ꯄꯨꯊꯣꯔꯛꯀꯅꯤ ꯈꯜꯂꯨꯔꯒ ꯀꯕꯣꯛ ꯄꯣꯂꯥꯡ ꯑꯣꯏꯅ ꯄꯨꯊꯣꯔꯛꯄꯗꯨꯗ ꯁꯥꯎꯅꯤꯡꯂꯝꯃꯤ, ꯑꯗꯨꯕꯨ ꯇꯨꯃꯤꯟꯅ ꯂꯩꯔꯝꯃꯤ꯫ "ꯐꯔꯦ ꯏꯃꯥ, ꯑꯩꯈꯣꯏ ꯑꯃꯨꯛ ꯌꯧꯔꯒꯦ꯫" "ꯐꯔꯦ, ꯐꯔꯦ, ꯌꯧꯔꯣ꯫ ꯏꯃꯥ ꯁꯨꯝ ꯂꯩꯍꯧꯔꯦꯀꯣ꯫" ꯑꯁꯨꯝꯅ ꯈꯥꯕꯅ ꯄꯣꯂꯥꯡ ꯑꯗꯨ ꯄꯥꯏꯔꯗꯨꯅ ꯊꯣꯏꯅꯨꯒ ꯃꯌꯨꯝ ꯃꯥꯏꯀꯩꯗ ꯂꯥꯛꯂꯝꯃꯤ꯫ ꯑꯁꯨꯝ ꯆꯠꯅ ꯆꯠꯅ ꯈꯥꯕꯅ ꯑꯁꯨꯝꯅ ꯍꯥꯏꯔꯛꯂꯝꯃꯤ, "ꯅꯈꯣꯏ ꯅꯃꯥ ꯅꯄꯥꯁꯤꯕꯨ ꯁꯦꯜꯗꯤ ꯑꯣꯟꯊꯣꯛꯅ ꯄꯥꯏ ꯍꯥꯏ, ꯑꯗꯨꯒ ꯀꯕꯣꯛ ꯄꯣꯂꯥꯡꯁꯤꯃꯈꯛ ꯄꯤꯔꯛꯏꯁꯤꯕꯨ?" ꯑꯁꯤ ꯍꯥꯏꯔꯒ ꯈꯥꯕ ꯎꯁꯤꯠꯇꯕ ꯃꯤꯅꯣꯛ ꯑꯃ ꯅꯣꯛꯏ꯫ ꯊꯣꯏꯅꯨ ꯀꯔꯤꯁꯨ ꯈꯨꯝꯂꯝꯗꯦ꯫ ꯃꯊꯃꯣꯏꯗꯗꯤ ꯈꯥꯕꯒꯤ ꯋꯥꯍꯩ ꯑꯗꯨꯗ ꯅꯨꯡꯉꯥꯏꯇꯕ ꯐꯥꯎꯔꯝꯃꯤ꯫ ꯃꯈꯣꯏꯅ ꯁꯨꯝ ꯂꯥꯛꯄꯗ ꯄꯣꯠꯐꯝ ꯐꯝꯃꯤ ꯅꯨꯄꯤ ꯑꯃ ꯊꯦꯡꯅꯔꯝꯃꯤ꯫ ꯃꯗꯨ ꯎꯕꯗ ꯈꯥꯕ ꯑꯁꯨꯝꯅ ꯍꯥꯏꯔꯛꯏ, "ꯀꯥꯟꯗꯦꯁꯦ ꯊꯥꯡꯕꯣꯏ, ꯏꯔꯨꯝ ꯂꯨꯝꯃꯗꯅ ꯀꯕꯣꯛ ꯄꯣꯂꯥꯡꯅꯤꯅ ꯑꯁꯤꯒꯤ ꯄꯣꯠꯐꯝꯁꯤꯗ ꯀꯕꯣꯛꯁꯤꯡꯁꯦ ꯌꯣꯟꯊꯣꯛꯑꯝꯒꯦ꯫" ꯊꯣꯏꯅꯨꯒꯤ ꯋꯥ ꯍꯥꯏꯕꯒꯤ ꯃꯇꯝꯁꯨ ꯀꯔꯤꯁꯨ ꯄꯤꯔꯝꯗ ꯄ꯭ꯔꯞ ꯄ꯭ꯔꯞ ꯆꯪꯈꯤ꯫ "ꯏꯅꯦ, ꯁꯦ, ꯀꯕꯣꯛ ꯄꯣꯂꯥꯡꯁꯤꯃꯇ ꯂꯩꯕꯤꯍꯧꯔꯣ꯫ ꯂꯨꯄꯥ 1ꯈꯛꯇ ꯄꯤꯕꯤꯔꯛꯑꯣ꯫" "ꯑꯦ, ꯑꯁꯨꯛ ꯌꯥꯝꯕ ꯀꯕꯣꯛꯁꯤꯕꯨ ꯂꯨꯄꯥ 1ꯈꯛꯇ ꯂꯧꯔꯣ ꯍꯥꯏꯔꯤꯁꯤꯕꯣ? ꯏꯕꯨꯡꯉꯣ, ꯅꯪꯒꯤ ꯀꯕꯣꯛꯁꯤꯕꯨ ꯆꯥꯕꯒ ꯌꯥꯗꯕ ꯀꯕꯣꯛꯂꯣ?" "ꯅꯠꯇꯦ, ꯅꯠꯇꯦ, ꯃꯤꯅ ꯄꯤꯔꯛꯄꯅꯦ꯫ ꯉꯁꯤꯗ ꯁꯥꯕꯅꯦ꯫ ꯑꯩꯗꯤ ꯆꯥꯅꯤꯡꯗ꯭ꯔꯦ꯫ ꯑꯗꯨꯅ ꯏꯅꯦꯅ ꯍꯣꯡꯅ ꯂꯧꯕꯤꯍꯧꯔꯣ꯫" "ꯑꯣ, ꯑꯣ, ꯀꯕꯣꯛꯁꯦ ꯃꯁꯛꯀꯗꯤ ꯑꯣꯟꯊꯣꯛꯅ ꯐꯖꯈ꯭ꯔꯦ꯫ ꯐꯔꯦ, ꯐꯔꯦ, ꯏꯅꯦ ꯂꯧꯔꯒꯦ꯫ ꯁꯦ, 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 ꯅꯪꯒꯤ ꯂꯨꯄꯥ 1 ꯍꯥꯏꯗꯣ꯫" ꯈꯥꯕ ꯂꯨꯄꯥ 1ꯗꯨ ꯂꯧꯗꯨꯅ ꯄꯣꯠꯐꯝ ꯑꯗꯨꯗꯒꯤ ꯊꯣꯔꯛꯂꯝꯃꯤ꯫ ꯊꯣꯏꯅꯨ ꯃꯃꯥꯅ ꯅꯨꯡꯁꯤꯅ ꯄꯤꯕꯤꯔꯛꯄ ꯀꯕꯣꯛ ꯄꯣꯂꯥꯡ ꯑꯗꯨꯅ ꯄꯣꯠꯐꯝ ꯑꯗꯨ ꯂꯩꯍꯧꯕꯗꯨ ꯎꯕꯗ ꯃꯕꯨꯛꯅꯤꯡ ꯌꯥꯝꯅ ꯅꯨꯡꯁꯤꯔꯝꯃꯤ꯫ ꯂꯝꯕꯤ ꯆꯠꯅ ꯆꯠꯅ ꯂꯣꯟꯅ ꯃꯤꯠꯀꯤ ꯄꯤ ꯇꯥꯈꯤ ꯊꯣꯏꯅꯨ꯫ ꯁꯣꯝꯗꯅ ꯀꯨꯜꯂ ꯊꯕꯛ ꯍꯜꯂꯛꯄꯗ ꯂꯝꯕꯤꯗ ꯄꯣꯠꯐꯝ ꯐꯝꯕꯤ ꯅꯨꯄꯤꯗꯨ ꯊꯦꯡꯅꯔꯝꯃꯤ꯫ ꯎꯔꯦ ꯀꯨꯜꯂꯅ ꯀꯕꯣꯛ ꯄꯣꯂꯥꯡ ꯑꯃ ꯌꯣꯜꯂꯤꯕꯗꯨ꯫ ꯀꯨꯜꯂ ꯀꯕꯣꯛ ꯑꯗꯨ ꯆꯥꯅꯤꯡꯂꯨꯔ ꯃꯥꯜꯂꯦ꯫ ꯄꯣꯠꯐꯝ ꯃꯅꯥꯛꯇ ꯆꯪꯁꯤꯟꯗꯨꯅ ꯀꯕꯣꯛꯀꯤ ꯃꯃꯜ ꯍꯪꯂꯛꯂꯝꯃꯤ꯫ "ꯏꯕꯦꯝꯃ, ꯀꯕꯣꯛꯁꯤꯕꯨ ꯀꯌꯥ ꯀꯌꯥ ꯇꯝꯂꯤꯕ?" "ꯍꯣ ꯇꯥꯗ, ꯄꯣꯂꯥꯡ ꯑꯗꯨꯗ ꯂꯨꯄꯥ 3 ꯈꯛꯇꯅꯤ꯫" "ꯑꯦ, ꯐꯔꯦꯗ ꯑꯗꯨꯗꯤ꯫ ꯄꯣꯂꯥꯡꯁꯤꯃ ꯍꯦꯛꯇ ꯂꯧꯔꯒꯦ꯫ ꯏꯁꯦ ꯁꯦ, ꯂꯨꯄꯥ 3 ꯍꯥꯏꯕꯗꯣ ꯁꯤꯗ ꯂꯩꯔꯦ꯫ ꯑꯩ ꯄꯨꯔꯦꯀꯣ ꯑꯗꯨꯗꯤ꯫" "ꯂꯧꯕꯤꯔꯣ, ꯂꯧꯕꯤꯔꯣ ꯇꯥꯗ꯫" ꯀꯨꯜꯂ ꯀꯕꯣꯛ ꯄꯣꯂꯥꯡ ꯑꯗꯨ ꯄꯨꯗꯨꯅ ꯃꯌꯨꯝꯗ ꯍꯜꯂꯛꯂꯝꯃꯤ꯫ ꯃꯌꯨꯝ ꯌꯧꯕꯒ ꯏꯃꯨꯡꯗ ꯆꯪꯉꯛꯇꯨꯅ ꯃꯍꯥꯛꯀꯤ ꯅꯨꯄꯤꯕꯨ ꯀꯧꯔꯝꯃꯤ꯫ "ꯇꯥꯔꯤꯕ꯭ꯔꯥ, ꯂꯩꯃ?" ꯂꯩꯃꯁꯨ ꯆꯥꯛꯈꯨꯝꯗꯒꯤ ꯊꯣꯛꯂꯛꯏ꯫ "ꯁꯤꯁꯦ, ꯀꯕꯣꯛꯁꯦ ꯆꯥꯛꯈꯨꯝꯗ ꯄꯨꯁꯤꯜꯂꯨꯁꯦ꯫ ꯑꯩ ꯆꯥꯅꯅꯕ ꯈꯔ ꯄꯨꯊꯣꯔꯛꯎ ꯑꯗꯨꯒ꯫" ꯂꯩꯃ ꯀꯕꯣꯛ ꯄꯣꯂꯥꯡꯗꯨ ꯎꯕꯗ ꯄꯨꯡꯉꯛ ꯉꯛꯏ꯫ "ꯃꯣꯏ ꯄꯥꯕꯨꯡ, ꯀꯗꯥꯏꯗꯒꯤ ꯀꯕꯣꯛ ꯄꯣꯂꯥꯡꯅꯣ ꯁꯤꯗꯤ?" "ꯌꯨꯝ ꯌꯧꯔꯝꯗꯥꯏꯗ ꯄꯣꯠꯐꯝ ꯑꯃ ꯐꯝꯂꯝꯃꯤ, ꯑꯗꯨꯗꯒꯤ ꯂꯩꯔꯛꯄꯅꯤꯅꯦ ꯃꯃꯥ꯫" ꯂꯩꯃ ꯆꯤꯡꯅꯗꯨꯅ ꯀꯕꯣꯛ ꯑꯃ ꯂꯧꯔꯒ ꯊꯨꯒꯥꯏꯗꯨꯅ ꯌꯦꯡꯕꯗ ꯁꯅꯥꯒꯤ ꯁꯦꯟꯌꯦꯛ ꯑꯗꯨ ꯌꯥꯎꯔꯝꯃꯤ꯫ ꯂꯩꯃ ꯅꯨꯡꯉꯥꯏꯃꯟꯗ꯭ꯔꯗꯨꯅ ꯀꯞꯄꯤ, ꯑꯗꯨꯒ ꯊꯣꯛꯈꯤꯕ ꯄꯨꯝꯕ ꯀꯨꯜꯂꯗ ꯂꯣꯏꯅ ꯇꯝꯃꯤ꯫ "ꯑꯣꯟꯊꯣꯛꯄꯅꯤꯗꯀꯣ ꯂꯩꯃ, ꯑꯩꯅ ꯍꯥꯏꯕꯗꯨꯅꯤꯅꯦ, ꯅꯌꯥ ꯅꯨꯄꯥꯗꯨ ꯐꯅ ꯑꯩꯈꯣꯏꯅ ꯇꯦꯡꯕꯥꯡꯂꯕꯁꯨ ꯃꯁꯥꯅ ꯋꯥꯈꯜ ꯇꯥꯗ꯭ꯔꯕꯗꯤ ꯁꯅꯥ ꯍꯨꯟꯗꯣꯛꯂꯝꯂꯒ ꯍꯟꯈꯤꯕꯁꯤꯅꯤꯅꯦ꯫ ꯐꯔꯦꯁꯦ, ꯐꯔꯦꯁꯦ, ꯀꯔꯤꯁꯨ ꯈꯜꯂꯨꯔꯒꯅꯨ꯫ ꯍꯌꯦꯡꯗꯤ ꯑꯩꯈꯣꯏ ꯑꯅꯤ ꯏꯆꯥ ꯊꯣꯏꯅꯨꯒꯤ ꯃꯅꯥꯛꯇ ꯆꯠꯁꯤ꯫ ꯑꯩ ꯈꯥꯕꯒꯅꯦ ꯑꯔꯣꯏꯕ ꯋꯥ ꯑꯃ ꯍꯥꯏꯅꯔꯒꯦ꯫" ꯑꯁꯤ ꯍꯥꯏꯗꯨꯅ ꯃꯊꯪꯒꯤ ꯅꯨꯃꯤꯠꯇ ꯀꯨꯜꯂ ꯑꯃꯗꯤ ꯂꯩꯃ ꯀꯕꯣꯛ ꯄꯣꯂꯥꯡ ꯑꯗꯨ ꯄꯨꯗꯨꯅ ꯈꯥꯕꯒꯤ ꯌꯨꯝ ꯇꯝꯅ ꯂꯥꯛꯂꯝꯃꯤ꯫ ꯃꯆꯥꯒꯤ ꯌꯨꯝ ꯌꯧꯔꯕꯗ ꯊꯣꯏꯅꯨꯕꯨ ꯀꯧꯔꯛꯂꯝꯃꯤ꯫ "ꯏꯄꯥꯒꯤ ꯏꯕꯦꯝꯃ, ꯊꯣꯏꯅꯨ, ꯅꯪꯕꯨ ꯇꯥꯕ꯭ꯔꯥ? ꯅꯪ ꯄꯥꯕꯨꯡꯒ ꯏꯃꯥꯒ ꯂꯥꯛꯂꯤꯌꯦ, ꯊꯣꯔꯛꯎꯅꯦ ꯅꯪꯕꯣ꯫" ꯊꯣꯏꯅꯨ ꯈꯣꯟꯖꯦꯜ ꯑꯗꯨ ꯇꯥꯕꯗ ꯍꯔꯥꯎꯅ ꯃꯄꯥꯟꯗ ꯆꯦꯟꯊꯣꯔꯛꯂꯝꯃꯤ꯫ "ꯄꯥꯕꯨꯡ, ꯏꯃꯥ, ꯂꯥꯛꯑꯣ ꯆꯪꯉꯣ꯫ ꯀꯩ ꯂꯩꯔꯒꯦ ꯄꯥꯕꯨꯡ? ꯏꯃꯥ, ꯂꯥꯛꯑꯣ, ꯁꯤꯗ ꯐꯝꯃꯣ꯫" ꯀꯨꯜꯂꯅ, "ꯈꯥꯕꯗꯤ ꯂꯩꯇꯕ꯭ꯔꯥ?" "ꯂꯩꯌꯦ ꯄꯥꯕꯨꯡ꯫" "ꯑꯣ, ꯑꯩꯗꯤ ꯂꯩꯔꯝꯃꯔꯣꯏꯗ꯭ꯔꯥ ꯈꯟꯕꯅꯤ꯫ ꯑꯩ ꯀꯧꯔꯨꯒꯦ ꯄꯥꯕꯨꯡ꯫" "ꯍꯣꯏ, ꯍꯣꯏ, ꯂꯩꯔꯕꯗꯤ ꯃꯥꯁꯨ ꯍꯦꯛ ꯀꯧꯊꯣꯔꯛꯑꯣ꯫" ꯊꯣꯏꯅꯨꯅ ꯀꯧꯔꯨꯗꯨꯅ ꯈꯥꯕꯁꯨ ꯊꯣꯔꯛꯂꯝꯃꯤ꯫ "ꯕꯥꯕꯥ, ꯏꯃꯥ, ꯂꯥꯛꯄꯤꯔꯦ," ꯍꯥꯏꯗꯨꯅ ꯍꯥꯏꯐꯦꯠ ꯅꯣꯜꯂꯨꯛꯏ ꯈꯥꯕ꯫ "ꯏꯄꯥꯒꯤ ꯊꯣꯏꯅꯨ, ꯐꯝꯃꯨ꯫ ꯈꯥꯕꯨ ꯅꯪꯁꯨ ꯇꯥꯎ꯫" ꯑꯁꯨꯝꯅ ꯀꯨꯜꯂꯅ ꯀꯕꯣꯛ ꯄꯣꯂꯥꯡ ꯑꯗꯨ ꯄꯨꯊꯣꯔꯛꯏ꯫ ꯄꯣꯂꯥꯡ ꯑꯗꯨ ꯎꯕꯗ ꯈꯥꯕ ꯏꯉꯛ ꯉꯛꯏ꯫ ꯃꯃꯥꯡꯒꯤ ꯅꯨꯃꯤꯠꯇ ꯃꯍꯥꯛꯅ ꯌꯣꯟꯊꯣꯛꯂꯝꯕ ꯀꯕꯣꯛ ꯄꯣꯂꯥꯡꯗꯨꯅꯤ ꯍꯥꯏꯕ ꯈꯪꯂꯝꯃꯤ꯫ ꯀꯨꯜꯂꯅ ꯀꯕꯣꯛ ꯑꯗꯨ ꯑꯅꯤ ꯑꯍꯨꯝ ꯊꯨꯒꯥꯏꯔꯝꯃꯤ, ꯑꯗꯨꯒ ꯑꯁꯨꯝꯅ ꯍꯥꯏꯔꯛꯏ꯫ ꯎꯔꯦ ꯈꯥꯕꯁꯨ ꯃꯌꯥꯏꯗ ꯌꯥꯎꯔꯤꯕ ꯁꯅꯥꯒꯤ ꯁꯦꯌꯦꯛꯁꯤꯡ ꯑꯗꯨ꯫ ꯀꯨꯜꯂꯅ ꯃꯈꯥ ꯇꯥꯔꯛꯏ꯫ ꯈꯥꯕ, "ꯀꯩꯗꯧꯅꯨꯡꯗ ꯈꯨꯗꯣꯜ ꯂꯠꯅꯒꯅꯨ꯫ ꯅꯅꯥꯛꯇ ꯂꯩꯕ ꯃꯃꯜ ꯌꯥꯝꯂꯕ ꯄꯣꯠ ꯈꯨꯗꯤꯡꯃꯛ ꯃꯃꯜ ꯂꯩꯅ ꯂꯣꯏꯅ ꯊꯝꯃꯨ꯫ ꯀꯕꯣꯛꯀꯤ ꯃꯌꯥꯏ ꯑꯁꯤꯗ ꯍꯥꯞꯂꯤꯕ ꯁꯦꯟꯌꯦꯛ ꯑꯁꯤꯗꯒꯤ ꯍꯦꯟꯅ ꯃꯒꯨꯟ ꯂꯩꯕ, ꯃꯃꯜ ꯂꯩꯕ ꯏꯆꯥ ꯑꯁꯤꯕꯨ ꯅꯐꯝꯗ ꯌꯥꯏꯐꯔꯅꯤ ꯈꯟꯗꯨꯅ ꯊꯥꯖꯔꯨꯕꯁꯦ ꯑꯩꯈꯣꯏꯒꯤ ꯑꯁꯣꯏꯕꯅꯤ꯫ ꯅꯨꯡꯁꯤꯕ ꯏꯇꯥꯎꯗꯣ ꯂꯩꯖꯗ꯭ꯔꯕꯁꯨ ꯃꯍꯥꯛꯀꯤ ꯃꯃꯥꯏ ꯌꯦꯡꯗꯨꯅ ꯂꯥꯛꯈꯤꯕꯅꯤ ꯑꯁꯨꯛ ꯀꯨꯏꯕ ꯃꯇꯝꯁꯦ꯫ ꯑꯗꯨꯕꯨ ꯉꯁꯤꯗꯤ ꯏꯄꯥ ꯃꯈꯥ ꯇꯥꯅ ꯑꯃꯨꯛ ꯌꯦꯡꯂꯔꯣꯏꯀꯣ꯫" ꯈꯥꯕ ꯉꯁꯤ ꯈꯪꯍꯧꯗꯅ ꯏꯀꯥꯏꯕ ꯐꯥꯎꯔꯛꯂꯝꯃꯤ꯫ ꯃꯀꯨꯕꯣꯛꯅ ꯍꯥꯏꯔꯤꯕ ꯄꯨꯝꯅꯃꯛ ꯑꯗꯨ ꯇꯨꯃꯤꯟꯅ ꯇꯥꯗꯨꯅ ꯃꯍꯥꯛ ꯂꯩꯔꯝꯃꯤ꯫ ꯀꯨꯜꯂꯅ ꯃꯈꯥ ꯇꯥꯅ ꯍꯥꯏꯔꯛꯏ꯫ "ꯏꯄꯥꯒꯤ ꯈꯥꯕ, ꯅꯈꯨꯠꯇ ꯁꯅꯥ ꯁꯤꯅꯕꯕꯨ ꯂꯨꯄꯥ 1ꯗ ꯌꯣꯟꯊꯣꯛꯄ ꯑꯄꯪꯕ ꯅꯪꯒꯤ ꯃꯅꯥꯛꯇ ꯏꯆꯥ ꯂꯩꯍꯟꯕ ꯄꯥꯝꯗ꯭ꯔꯦ꯫ ꯑꯗꯨꯅ ꯉꯁꯤꯗꯤ ꯏꯄꯥꯅ ꯏꯆꯥ ꯊꯣꯏꯅꯨꯁꯦ ꯌꯨꯝꯗ ꯄꯨꯔꯒꯦ꯫ ꯅꯪ ꯀꯔꯤ ꯈꯜꯂꯤ?" ꯃꯀꯨꯕꯣꯛꯀꯤ ꯋꯥꯍꯩꯁꯤꯡꯗꯨ ꯇꯥꯕꯗ ꯈꯥꯕ ꯑꯗꯨꯛꯀꯤ ꯃꯇꯤꯛ ꯏꯀꯥꯏꯕ ꯐꯥꯎꯔꯛꯂꯝꯃꯤ꯫ ꯃꯁꯥꯅ ꯃꯔꯥꯜ ꯄꯨꯝꯅꯃꯛ ꯌꯥꯖꯔꯝꯃꯤ꯫ ꯃꯄꯨꯛꯅꯤꯡꯗ ꯑꯁꯨꯝꯅ ꯈꯜꯂꯛꯏ, "ꯑꯩꯒꯤ ꯋꯥꯈꯜ, ꯑꯩꯒꯤ ꯐꯤꯔꯦꯞ, ꯑꯩꯒꯤ ꯋꯥꯔꯦꯞꯅ ꯄꯨꯝꯅꯃꯛꯁꯤꯗ ꯀꯜꯂꯤ ꯈꯟꯗꯨꯅ ꯏꯁꯥ ꯃꯥꯡꯍꯟꯅꯕꯁꯨ ꯍꯣꯠꯅꯕ, ꯃꯔꯥꯏꯕꯛ ꯏꯔꯥꯏꯕꯛꯇ ꯇꯝꯂꯝꯂꯕꯅ ꯑꯩꯒꯤ ꯄꯨꯟꯁꯤ ꯈꯣꯡꯅꯣꯏ ꯀꯩꯁꯨ ꯈꯪꯖꯗ꯭ꯔꯕꯤ ꯃꯥꯕꯨ ꯑꯩꯅ ꯉꯥꯏꯍꯥꯛꯀꯤ ꯑꯁꯥꯎꯕꯅ ꯍꯨ ꯑꯣꯟꯈꯤꯗꯨꯅ ꯑꯁꯨꯛ ꯁꯥꯡꯂꯕ ꯃꯇꯝꯁꯦ ꯀꯌꯥꯗ ꯋꯥꯍꯟꯕꯤꯈ꯭ꯔꯕ?" ꯉꯥꯏꯍꯥꯛ ꯇꯨꯃꯤꯟ ꯂꯩꯔꯨꯔꯒ ꯈꯥꯕ ꯃꯃꯥꯏꯗꯨ ꯅꯣꯟꯊꯔꯛꯇꯨꯅ ꯌꯥꯝ ꯇꯞꯅ ꯈꯨꯝꯂꯛꯏ, "ꯕꯥꯕꯥ, ꯊꯣꯏꯅꯕꯨ ꯄꯨꯕꯤꯈꯤꯅꯨ꯫ ꯑꯩ ꯌꯥꯝ ꯂꯥꯟꯈ꯭ꯔꯦ꯫ ꯉꯁꯤꯗꯒꯤ ꯑꯐꯕ ꯋꯥꯈꯜ ꯈꯟꯗꯨꯅ, ꯀꯟꯅ ꯍꯣꯠꯅꯗꯨꯅ ꯑꯩ ꯊꯣꯏꯅꯨꯕꯨ ꯅꯨꯡꯉꯥꯏꯅ ꯊꯝꯂꯒꯦ꯫ ꯑꯄꯪꯕ ꯅꯆꯥꯅꯤ ꯈꯟꯗꯨꯅ ꯄꯥꯕꯅ ꯅꯆꯥꯕꯨ ꯑꯃꯨꯛꯇꯪꯗꯤ ꯉꯥꯛꯄꯤꯔꯝꯃꯨ꯫" ꯑꯁꯤ ꯍꯥꯏꯔꯒ ꯃꯀꯨꯕꯣꯛꯇ ꯁꯥꯡꯅ ꯎꯞꯄꯒ ꯈꯨꯔꯨꯝꯂꯝꯃꯤ꯫ ꯊꯣꯏꯅꯨꯗꯤ ꯃꯄꯨꯔꯣꯏꯕꯒꯤ ꯋꯥꯍꯩꯁꯤꯡ ꯑꯁꯤ ꯇꯥꯕꯗ ꯃꯃꯤꯠꯇꯒꯤ ꯃꯄꯤ ꯆꯦꯟꯊꯔꯛꯂꯝꯃꯤ꯫ ꯅꯨꯃꯤꯠ ꯑꯁꯤꯗꯕꯨꯅꯤ ꯑꯈꯥꯡ ꯀꯟꯕꯤ ꯃꯥꯅ ꯉꯥꯏꯖꯕꯁꯨ꯫ ꯀꯨꯜꯂꯅ ꯈꯥꯕꯕꯨ ꯍꯧꯒꯠꯄꯤꯔꯝꯃꯤ, ꯑꯗꯨꯒ ꯃꯈꯥ ꯇꯥꯔꯛꯏ, "ꯐꯔꯦ, ꯅꯪꯅ ꯑꯗꯨꯝꯅ ꯍꯥꯏꯔꯕꯅꯤꯅ ꯍꯟꯗꯛꯇꯤ ꯏꯄꯥꯅ ꯅꯪꯕꯨ ꯉꯥꯛꯄꯤꯔꯕꯅꯤ꯫ ꯃꯇꯨꯡ ꯑꯁꯨꯝꯅ ꯇꯧꯔꯕꯗꯤ ꯏꯄꯥ ꯅꯪꯕꯨ ꯉꯥꯛꯂꯣꯏꯀꯣ ꯈꯥꯕ꯫" ꯂꯩꯃ ꯅꯣꯛꯃꯤ ꯅꯣꯛꯃꯤ ꯍꯥꯏꯔꯛꯏ, "ꯏꯃꯥꯒꯤ ꯊꯣꯏꯅꯨ, ꯁꯦ ꯁꯦ, ꯀꯕꯣꯛꯁꯤ ꯂꯧꯁꯤꯜꯂꯨ, ꯍꯟꯗꯛꯇꯤ ꯌꯣꯟꯊꯣꯛꯂꯅꯨꯀꯣ꯫" ꯉꯥꯏꯍꯥꯛ ꯂꯩꯔꯕ ꯃꯇꯨꯡ ꯀꯨꯜꯂ ꯑꯃꯁꯨꯡ ꯂꯩꯃꯁꯨ ꯃꯌꯨꯝꯗ ꯍꯟꯈꯤꯔꯝꯃꯤ꯫ ꯈꯥꯕ ꯑꯃꯨꯛꯁꯨ ꯊꯣꯏꯅꯨꯗ ꯂꯥꯜꯂꯦ ꯍꯥꯏꯅ ꯍꯥꯏꯖꯔꯝꯃꯤ꯫ ꯊꯣꯏꯅꯨꯁꯨ ꯈꯥꯕꯕꯨ ꯉꯥꯛꯂꯝꯃꯤ꯫ ꯑꯉꯛꯄꯅꯤ ꯃꯤꯑꯣꯏꯕ, ꯏꯀꯥꯏꯕ ꯍꯥꯏꯕ ꯃꯍꯥꯛ ꯌꯥꯎꯔꯝꯗ꯭ꯔꯕꯗꯤ ꯈꯥꯕ ꯉꯁꯤꯁꯨ ꯋꯥꯈꯜ ꯇꯥꯔꯛꯂꯝꯂꯣꯏ꯫ ꯉꯁꯤꯗꯤ ꯈꯥꯕ ꯏꯀꯥꯏꯔ ꯃꯥꯜꯂꯦ꯫ ꯃꯁꯥꯅ ꯃꯁꯥꯕꯨ ꯑꯁꯨꯝ ꯇꯧꯔꯣꯏ ꯈꯟꯈ꯭ꯔꯦ꯫ ꯑꯐꯕ ꯃꯄꯨꯔꯣꯏꯕ ꯑꯃ ꯑꯣꯏꯔꯒꯦ ꯈꯜꯂ ꯃꯥꯜꯂꯦ, ꯊꯕꯛ ꯁꯨꯔꯨꯒꯦ ꯈꯜꯂꯝꯃꯤ꯫ ꯊꯣꯏꯅꯨꯁꯨ ꯀꯕꯣꯛ ꯄꯣꯂꯥꯡ ꯑꯗꯨ ꯌꯥꯎꯔꯤꯕ ꯁꯅꯥꯒꯤ ꯁꯦꯜꯌꯦꯛꯁꯤꯡ ꯑꯗꯨ ꯂꯧꯊꯣꯛꯂꯝꯃꯤ꯫ ꯃꯊꯪꯒꯤ ꯅꯨꯃꯤꯠꯅꯤ ꯈꯥꯕ ꯑꯌꯨꯛ ꯉꯟꯅ ꯍꯧꯒꯠꯇꯨꯅ ꯊꯣꯔꯛꯂꯝꯃꯤ꯫ ꯊꯣꯏꯅꯨꯁꯨ ꯂꯥꯏ ꯊꯥꯎꯃꯩ ꯊꯥꯜꯂꯒ ꯆꯪꯂꯛꯏ꯫ "ꯀꯩꯅꯣ, ꯍꯧꯖꯤꯛ ꯆꯠꯄꯤꯗꯣꯔꯕ꯭ꯔꯣ?" "ꯆꯠꯈꯤꯔꯣꯏꯗ꯫ ꯇꯥꯗ ꯃꯩꯄꯥꯛꯍꯣꯏꯗꯒꯤ ꯁꯟ ꯑꯅꯤ ꯑꯍꯨꯝꯗ ꯂꯧꯔꯨꯁꯤꯔꯥ ꯍꯥꯏꯗꯅ ꯍꯪꯂꯨꯒꯦ ꯇꯧꯕꯅꯤ꯫ ꯆꯥꯛ ꯂꯣꯏꯁꯤꯜꯂꯝꯃꯨ, ꯑꯩ ꯊꯕꯛꯇꯣ ꯆꯥꯛ ꯆꯥꯔꯒ ꯆꯠꯀꯦ꯫" "ꯍꯣꯏ, ꯆꯠꯄꯤꯔꯨꯔꯣ꯫" ꯉꯥꯏꯍꯥꯛ ꯂꯩꯔꯕ ꯃꯇꯨꯡ ꯈꯥꯕ ꯁꯟ ꯑꯅꯤ ꯄꯨꯗꯨꯅ ꯍꯜꯂꯛꯂꯝꯃꯤ꯫ "ꯍꯩꯃꯥ, ꯁꯟ ꯌꯦꯡꯂꯨꯒꯦ ꯍꯥꯏꯔꯝꯃꯒ ꯑꯗꯨꯝ ꯄꯨꯔꯒ ꯂꯥꯛꯑꯕ?" "ꯇꯥ ꯃꯩꯄꯥꯛꯁꯨ ꯁꯟ ꯈꯔ ꯌꯣꯟꯗꯣꯏ ꯇꯧꯔꯝꯃꯤ, ꯑꯗꯨꯗ ꯑꯩꯁꯨ ꯑꯅꯤ ꯂꯧꯔꯒꯦ ꯍꯥꯏꯗꯨꯅ ꯑꯗꯨꯝ ꯄꯨꯔꯛꯂꯕꯅꯦ꯫" "ꯐꯔꯦ, ꯑꯗꯨꯗꯤ ꯁꯪꯒꯣꯜꯗ ꯊꯝꯕꯤꯔꯨꯔꯁꯦ꯫ ꯊꯕꯛꯇꯤ ꯆꯠꯄꯤꯔꯔꯣꯏꯗ꯭ꯔꯣ?" "ꯆꯠꯂꯔꯣꯏ꯫ ꯁꯪꯒꯣꯜꯁꯦ ꯅꯍꯥꯟ ꯃꯈꯩ ꯁꯟ ꯊꯝꯂꯨꯗꯕꯒꯤ ꯌꯥꯗ꯭ꯔꯦ꯫ ꯑꯩ ꯆꯥꯛ ꯆꯥꯊꯣꯛꯂꯒ ꯃꯁꯤ ꯑꯣꯏꯅ ꯁꯦꯝꯖꯤꯜꯂꯒꯦ꯫" "ꯑꯩꯁꯨ ꯆꯥꯛ ꯁꯦꯝꯖꯧꯔꯒꯦ꯫" "ꯑꯩꯁꯨ ꯆꯪꯉꯒꯦ꯫" ꯈꯥꯕ ꯃꯈꯨꯠ ꯃꯁꯥ ꯍꯥꯝꯗꯣꯛꯀꯦ ꯍꯥꯏꯗꯨꯅ ꯄꯨꯈ꯭ꯔꯤꯗ ꯂꯥꯛꯂꯝꯃꯤ꯫ ꯊꯣꯡꯔꯥꯗꯨꯗ ꯀꯨꯝꯊꯗꯨꯅ ꯃꯈꯨꯠ ꯃꯈꯣꯡꯗꯨ ꯍꯥꯝꯅ ꯍꯥꯝꯅ ꯁꯨꯝ ꯈꯜꯂꯤ꯫ "ꯑꯁꯨꯛ ꯇꯥꯡꯕ ꯃꯤꯑꯣꯏ ꯃꯄꯣꯛ ꯑꯁꯦ ꯑꯩꯅ ꯑꯩꯒꯤ ꯅꯤꯡꯈꯤꯕ ꯑꯃ ꯊꯨꯡꯗꯦ ꯍꯥꯏꯗꯨꯅ ꯑꯁꯨꯛ ꯋꯥꯈꯜ ꯇꯥꯗꯅ ꯏꯁꯥꯅ ꯏꯁꯥ ꯃꯥꯡꯅꯕ ꯍꯣꯠꯅꯔꯨꯕ ꯑꯩꯁꯦ ꯀꯌꯥꯗ ꯄꯪꯈ꯭ꯔꯕ꯫ ꯐꯔꯦ, ꯍꯧꯈꯤꯕꯗ ꯍꯧꯈ꯭ꯔꯁꯅꯨ꯫ ꯍꯧꯖꯤꯛꯇꯤ ꯀꯟꯅ ꯍꯣꯠꯅꯗꯨꯅ ꯁꯦꯜ ꯇꯥꯜꯂꯒꯦ꯫ ꯑꯁꯨꯝꯅ ꯃꯈꯨꯠ ꯃꯈꯣꯡ ꯍꯥꯝꯕ ꯂꯣꯏꯔꯕ ꯃꯇꯨꯡ ꯍꯧꯒꯠꯂꯛꯄꯗ ꯉꯥ ꯈꯔ ꯄꯨꯈ꯭ꯔꯤ ꯑꯗꯨꯒꯤ ꯁꯤꯗꯥꯏꯗ ꯆꯥꯔꯤꯕꯗꯨ ꯎꯔꯛꯏ꯫ ꯄꯨꯈ꯭ꯔꯤꯁꯤꯁꯨ ꯂꯩꯔꯥꯏꯁꯦ ꯈꯔ ꯁꯦꯝꯖꯤꯜꯂꯒ ꯉꯥ ꯈꯔ ꯌꯣꯛꯂꯒꯦ꯫ ꯑꯁꯤ ꯈꯜꯂꯗꯨꯅ ꯈꯥꯕ ꯏꯃꯨꯡꯗ ꯆꯪꯂꯒ ꯆꯥꯛ ꯏꯁꯤꯡ ꯆꯥꯔꯝꯃꯤ꯫ ꯊꯣꯏꯅꯨꯗꯤ ꯆꯥꯗꯦ, ꯐꯝꯂꯒ ꯂꯩꯔꯝꯃꯤ꯫ ꯊꯣꯏ, ꯅꯪꯁꯨ ꯆꯥꯔꯣꯗꯅ, ꯀꯩꯗꯧꯔꯒꯦ? ꯊꯣꯏꯅꯨ ꯏꯉꯛ ꯉꯛꯄ ꯃꯈꯩ ꯍꯪꯂꯛꯏ꯫ "ꯀꯅꯥꯅꯣ ꯊꯣꯏ ꯍꯥꯏꯕꯣ?" "ꯅꯪꯅꯤ ꯀꯩꯅꯣ꯫" "ꯑꯩꯗꯤ ꯊꯣꯏꯁꯨ ꯅꯠꯇꯅ ꯊꯣꯏꯅꯨꯅꯤ꯫" "ꯊꯣꯏꯅꯨ, ꯊꯣꯏꯅꯨ ꯍꯥꯏꯕꯗꯣ ꯑꯩꯅ ꯁꯝꯖꯤꯜꯂꯒ ꯅꯨꯡꯁꯤꯅ ꯉꯁꯤꯗꯒꯤ ꯊꯣꯏ ꯀꯧꯔꯗꯕꯅꯤ꯫ ꯌꯥꯗꯕ꯭ꯔꯣ?" ꯑꯉꯛꯄꯅꯤ ꯄꯨꯟꯁꯤꯁꯤ, ꯇꯥꯔꯨꯗꯕ ꯉꯥꯛꯇ꯫ ꯇꯨꯡꯗ ꯀꯔꯤ ꯊꯣꯛꯀꯅꯤ ꯍꯥꯏꯕ ꯉꯝꯗꯕ ꯃꯤꯑꯣꯏꯕꯒꯤ ꯄꯨꯟꯁꯤꯅꯤ꯫ ꯇꯥꯃꯣꯒꯤ ꯑꯄꯥꯝꯕꯗꯣ ꯑꯗꯨꯝ ꯀꯧꯕꯤꯌꯨ꯫ ꯑꯩꯗꯤ ꯀꯩꯁꯨ ꯍꯥꯏꯖꯔꯣꯏ꯫ ꯅꯨꯡꯁꯤꯕꯤꯔꯤꯕꯗꯨꯅ ꯑꯩꯒꯤꯗꯤ ꯄꯦꯟꯖꯔꯦ꯫ ꯊꯣꯏꯅꯨ, ꯑꯩ ꯅꯉꯣꯟꯗ ꯌꯥꯝꯅꯗꯤ ꯂꯥꯟꯈ꯭ꯔꯦ꯫ ꯑꯩ ꯇꯨꯡꯗ ꯅꯪꯅ ꯅꯨꯡꯉꯥꯏꯔꯣꯏꯗꯕ ꯊꯕꯛ ꯑꯃꯐꯥꯎ ꯇꯧꯔꯔꯣꯏ꯫ ꯑꯩꯒꯤ ꯑꯁꯥꯎꯕꯅ ꯂꯥꯟꯖꯗ꯭ꯔꯕꯤ ꯅꯪꯁꯨ ꯌꯥꯝꯅꯕꯨꯗꯤ ꯋꯥꯍꯟꯈ꯭ꯔꯦ꯫ ꯌꯥꯔꯦꯁꯦ, ꯍꯧꯈ꯭ꯔꯕ ꯋꯥꯔꯤꯗꯣ ꯑꯃꯨꯛ ꯍꯧꯗꯣꯛꯂꯔꯣꯏꯁꯦꯕ꯫ ꯇꯥꯃꯣꯅ ꯒ꯭ꯌꯥꯟ ꯇꯥꯔꯛꯄꯁꯦ ꯁꯤꯗꯅꯤ, ꯃꯁꯤꯗꯅꯤ ꯑꯩꯅ ꯉꯥꯏꯖꯔꯛꯄ꯫ ꯅꯪ ꯑꯩ ꯍꯧꯒꯠꯃꯤꯟꯅꯗꯨꯅ ꯅꯨꯡꯉꯥꯏꯅ ꯂꯩꯃꯤꯟꯅꯈꯤꯁꯤꯀꯣ ꯊꯣꯏꯅꯨ꯫ ꯑꯁꯨꯝꯅ ꯅꯨꯃꯤꯠ ꯑꯁꯤꯗꯒꯤ ꯈꯥꯕ ꯊꯕꯛ ꯀꯟꯅ ꯁꯨꯔꯝꯃꯤ꯫ ꯏꯪꯈꯣꯜꯗ ꯃꯅꯥ ꯃꯁꯤꯡ ꯀꯌꯥ ꯊꯥꯔꯝꯃꯤ꯫ ꯄꯨꯈ꯭ꯔꯤꯗꯁꯨ ꯉꯥ ꯀꯌꯥ ꯑꯃ ꯌꯣꯛꯂꯝꯃꯤ꯫ ꯁꯟ ꯑꯅꯤꯗꯨꯁꯨ ꯂꯧꯕꯨꯛꯇ ꯄꯨꯗꯨꯅ ꯂꯧ ꯂꯤꯡꯅꯕ ꯁꯟꯄꯣꯠ ꯈꯣꯏꯔꯝꯃꯤ꯫ ꯁꯨꯕ ꯅꯣꯝꯕꯕꯨ ꯀꯜꯂꯕꯗꯤ ꯍꯣꯠꯅꯖꯃꯟꯁꯨ ꯐꯪꯏ꯫ ꯃꯇꯝꯅ ꯁꯨꯝ ꯍꯧꯈꯤꯕ ꯈꯪꯍꯧꯗꯦ꯫ ꯊꯥꯈꯤꯕ ꯏꯟꯁꯥꯡ ꯅꯥꯄꯤ, ꯃꯍꯩ ꯃꯔꯣꯡ, ꯉꯥ ꯆꯥꯛ ꯄꯨꯝꯕ ꯃꯍꯩ ꯌꯥꯜꯂꯛꯂꯝꯃꯤ꯫ ꯎ ꯋꯥꯇꯅ ꯃꯍꯩ ꯌꯥꯟꯕ꯭ꯔꯥ, ꯇꯥꯏꯕꯪ ꯃꯤꯑꯣꯏꯕꯅ ꯄꯣꯛꯄꯒꯤ ꯃꯍꯩ ꯌꯥꯜꯂꯦ ꯈꯟꯖꯕ ꯃꯃꯥ ꯃꯄꯥ ꯃꯤꯡꯊꯣꯜꯁꯨ ꯐꯪꯂꯝꯃꯤ ꯊꯣꯏꯅꯨ ꯑꯃꯗꯤ ꯈꯥꯕ꯫ ꯑꯩꯗꯤ ꯏꯆꯥꯁꯦ ꯅꯨꯄꯤ ꯑꯣꯏꯅ ꯄꯥꯝꯖꯕꯅꯤ, ꯃꯃꯥꯗꯧꯅ ꯅꯨꯡꯁꯤꯕꯤ, ꯑꯗꯨꯒ ꯅꯨꯄꯥ ꯑꯣꯏꯅ ꯄꯣꯛꯏꯅꯤ ꯅꯪꯅ꯫ ꯍꯩꯃꯥ, ꯑꯗꯨꯕꯨ ꯑꯩꯈꯣꯏꯅ ꯄꯥꯝꯃꯦ ꯍꯥꯏꯗꯨꯅ ꯌꯥꯕ꯭ꯔꯣ? ꯃꯄꯨ ꯃꯥꯒꯤ ꯅꯣꯡꯗꯝꯅꯤ ꯇꯥꯃꯣ꯫ ꯐꯔꯦꯅꯦ, ꯑꯗꯣ ꯏꯆꯥꯁꯦ ꯀꯩ ꯃꯤꯡ ꯊꯣꯟꯁꯦ ꯍꯥꯏꯅꯣꯕ? ꯈꯪꯗꯦꯗ, ꯇꯥꯃꯣꯅ ꯑꯄꯥꯝꯕ ꯑꯃ ꯍꯦꯛꯇ ꯌꯥꯏ꯫ ꯊꯣꯏꯅꯨ, ꯈꯥꯕ, ꯍꯩ, ꯅꯈꯣꯏꯕꯨ ꯇꯥꯕ꯭ꯔꯣ? ꯏꯃꯥ ꯍꯣꯏ ꯂꯥꯛꯏꯅꯦꯍꯦ꯫" "ꯍꯩꯃꯥ, ꯏꯃꯥ ꯄꯥꯕ ꯂꯥꯛꯏ ꯃꯥꯜꯂꯦ꯫ ꯑꯩ ꯀꯧꯁꯤꯜꯂꯨꯒꯦ꯫ ꯕꯕꯥ, ꯏꯃꯥ, ꯆꯪꯕꯤꯔꯛꯑꯣ꯫ ꯊꯣꯏꯅꯨꯁꯨ ꯏꯃꯨꯡꯗ ꯂꯩ꯫ ꯂꯥꯛꯑꯣ ꯃꯈꯣꯏ ꯄꯥꯕꯨꯡ, ꯏꯃꯨꯡꯗ ꯑꯣꯏꯅ ꯆꯪꯉꯁꯤ꯫ ꯀꯗꯥꯏ ꯀꯗꯥꯏ? ꯏꯁꯨ ꯁꯅꯥꯗꯤ ꯀꯗꯥꯏ?" ꯀꯨꯜꯂꯁꯨ ꯃꯁꯨꯕꯨ ꯎꯅꯤꯡꯂꯗꯨꯅ ꯍꯥꯏꯔꯛꯏ꯫ "ꯀꯗꯥꯏꯅꯣ ꯏꯁꯨꯗꯨꯕꯣ? ꯑꯩꯕꯨ ꯑꯃꯨꯛꯇ ꯄꯝꯒꯦꯅꯦ꯫" ꯂꯩꯃꯅ ꯃꯁꯨꯕꯨ ꯀꯨꯜꯂꯗ ꯄꯤꯔꯒ ꯑꯁꯨꯝꯅ ꯍꯥꯏꯔꯛꯏ꯫ "ꯃꯣꯏ ꯄꯥꯕꯨꯡ, ꯑꯉꯥꯡꯗꯣ ꯑꯃꯨꯛ ꯇꯥꯅꯤꯀꯣ, ꯅꯤꯡꯊꯤꯖꯅ ꯄꯝꯃꯣꯃꯤ꯫" "ꯊꯤꯗ ꯑꯉꯥꯎꯕꯤꯁꯤꯗꯤ, ꯑꯩꯕꯨ ꯏꯁꯨꯁꯤ ꯊꯥꯗꯔꯗꯕꯁꯤ ꯃꯉꯥꯏꯅꯦ꯫" "ꯍꯣ, ꯏꯁꯨ ꯁꯅꯥꯅꯤ ꯑꯗꯨꯅ ꯍꯥꯏꯔꯤꯕ꯫" ꯈꯥꯕꯒ ꯊꯣꯏꯅꯨꯒꯗꯤ ꯑꯍꯜ ꯑꯅꯤꯗꯨꯒꯤ ꯃꯇꯧꯗ ꯅꯣꯛꯂꯒ ꯂꯩꯔꯝꯃꯤ꯫ "ꯏꯁꯨꯒꯤ ꯃꯤꯡꯗꯤ ꯀꯔꯤ ꯊꯣꯜꯂꯕ?" ꯊꯣꯏꯅꯨ ꯅꯣꯛꯂꯗꯨꯅ ꯈꯨꯝꯂꯛꯏ꯫ "ꯊꯣꯟꯗ꯭ꯔꯤ ꯄꯥꯕꯨꯡ꯫" ꯂꯩꯃꯅ, "ꯄꯨꯕꯣꯛ ꯊꯣꯟꯒꯦꯁꯦ꯫ ꯁꯦ, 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 ꯏꯁꯨ ꯁꯅꯥꯗꯤ ꯑꯊꯧꯕ, ꯑꯁꯪ ꯏꯁꯨꯅꯤ꯫ ꯑꯗꯨꯅ ꯑꯊꯧꯕ ꯀꯧꯔꯅꯤꯀꯣ ꯕꯨꯕꯣꯛꯅ꯫" "ꯀꯔꯤꯅꯣꯗ ꯃꯃꯥ, ꯀꯔꯤ ꯃꯤꯡꯅꯣꯗꯨꯕꯨ? ꯌꯥꯔꯣꯏ꯫ ꯏꯁꯨꯗꯤ ꯅꯤꯡꯊꯧꯒꯨꯝꯅ ꯃꯇꯤꯛ ꯃꯒꯨꯟ ꯂꯩꯒꯗꯧꯔꯤꯕꯅꯤ꯫ ꯑꯗꯨꯅ ꯅꯤꯡꯊꯧ ꯀꯧꯒꯗꯧꯔꯤꯕꯅꯤ ꯄꯨꯄꯨꯅ꯫" "ꯌꯥꯔꯣꯏꯌꯦ, ꯅꯤꯡꯊꯧ ꯍꯥꯏꯕꯨ ꯀꯔꯤ ꯃꯤꯡꯅꯣ? ꯑꯊꯧꯕ ꯀꯧꯔꯁꯦꯃꯦ ꯃꯈꯣꯏ ꯄꯥꯕꯨꯡ꯫" "ꯃꯃꯥ, ꯑꯩꯅ ꯅꯤꯡꯊꯧ ꯍꯥꯏꯔꯤꯕꯁꯤꯅꯤꯀꯣ꯫" ꯃꯔꯩ ꯑꯁꯨꯝ ꯇꯧꯅꯔꯅꯤ ꯈꯜꯂꯗꯨꯅ ꯈꯥꯕꯅ ꯑꯁꯨꯝꯅ ꯍꯥꯏꯔꯛꯏ꯫ "ꯏꯃꯥ, ꯕꯥꯕꯥ, ꯑꯝꯇ ꯉꯥꯏꯕꯤꯈꯣꯁꯦ꯫ ꯄꯥꯕꯒꯤ ꯑꯄꯥꯝꯕ ꯃꯤꯡ ꯅꯤꯡꯊꯧ, ꯑꯗꯨꯒ ꯏꯃꯥꯒꯤꯅ ꯑꯊꯧꯕ, ꯃꯤꯡ ꯑꯅꯤꯁꯦ ꯄꯨꯜꯂꯒ ꯏꯆꯥꯒꯤ ꯃꯤꯡꯁꯦ ꯅꯤꯡꯊꯧꯕꯅ ꯊꯣꯜꯂꯁꯤ꯫" "ꯇꯥꯃꯣ, ꯑꯗꯨꯅ ꯐꯖꯔꯦ꯫" ꯊꯣꯏꯅꯨꯁꯨ ꯍꯔꯥꯎ ꯍꯔꯥꯎ ꯈꯨꯝꯂꯛꯄꯅꯤ꯫ "ꯑꯣ, ꯑꯣ, ꯑꯗꯨ ꯌꯥꯔꯦ, ꯑꯗꯨ ꯌꯥꯔꯦ꯫" "ꯕꯨꯕꯣꯛꯀꯤ ꯅꯤꯡꯊꯧꯕ, ꯕꯨꯕꯣꯛ ꯄꯝꯒꯦ ꯂꯥꯛꯑꯣ꯫ ꯁꯦ, ꯁꯦ, ꯏꯁꯨꯒꯤ ꯂꯤꯛ ꯈꯨꯖꯤ ꯈꯔꯁꯦ ꯁꯤꯖꯤꯟꯕꯤꯌꯨꯁꯦ꯫" ꯊꯣꯏꯅꯨꯅ, "ꯀꯩꯒꯤ ꯁꯥꯎꯔꯤꯅꯣ ꯏꯃꯥ? ꯑꯉꯥꯡꯁꯨ ꯑꯣꯏꯔꯤꯁꯤꯕꯣ?" "ꯍꯩ, ꯅꯄꯥꯒ ꯑꯩꯒꯗꯤ ꯑꯍꯜ ꯑꯣꯏꯔꯕꯅꯤꯅꯦ꯫ ꯂꯩꯔꯤꯕ ꯂꯟ ꯊꯨꯝ ꯄꯨꯝꯕꯁꯦ ꯁꯤꯕꯗ ꯄꯨꯕ ꯌꯥꯄꯣꯟꯇꯦ, ꯏꯁꯨꯒꯤ ꯉꯥꯛꯇꯅꯤ꯫" "ꯍꯩ, ꯈꯥꯕ, ꯃꯄꯥꯟꯗ ꯉꯥꯁꯛ, ꯑꯍꯥꯎ ꯑꯊꯨꯝ ꯄꯨꯔꯛꯄꯁꯤꯡꯗꯣ ꯂꯣꯏꯅ ꯊꯅꯝꯂꯦꯗꯅ, ꯑꯃꯨꯛꯇ ꯄꯨꯁꯤꯜꯂꯧꯅ ꯍꯩ꯫" "ꯍꯣꯏ ꯄꯥꯕ, ꯑꯩ ꯂꯧꯁꯤꯜꯂꯨꯒꯦ꯫" ꯈꯥꯕꯅ ꯁꯨꯝ ꯄꯨꯁꯤꯜꯂꯛꯄꯗ ꯀꯕꯣꯛ ꯄꯣꯂꯥꯡ ꯑꯃꯁꯨ ꯌꯥꯎꯔꯝꯃꯤ꯫ ꯃꯗꯨ ꯎꯕꯗ ꯂꯩꯃꯅ ꯑꯁꯨꯝꯅ ꯍꯥꯏꯔꯛꯏ, "ꯍꯟꯗꯛꯇꯤ ꯀꯕꯣꯛꯇꯣ ꯁꯅꯥ ꯌꯥꯎꯗ꯭ꯔꯕꯅꯤ꯫" ꯋꯥꯍꯩꯁꯤ ꯇꯥꯕꯗ ꯃꯈꯣꯏ ꯄꯨꯝꯕ ꯅꯣꯛꯂꯝꯃꯤ꯫ ꯑꯁꯨꯝꯅ ꯅꯨꯃꯤꯠ ꯑꯁꯤꯗꯒꯤ ꯈꯥꯕ ꯑꯃꯗꯤ ꯊꯣꯏꯅꯨ ꯃꯆꯥ ꯅꯤꯡꯊꯧꯕ ꯆꯥꯎꯕ ꯉꯥꯏꯗꯨꯅ ꯅꯨꯡꯉꯥꯏ ꯌꯥꯏꯐꯅ ꯄꯥꯟꯈꯤꯔꯝꯃꯤ꯫